ꯉꯁꯤꯒꯤ ꯇꯣꯉꯥꯟ ꯇꯣꯉꯥꯟꯕ ꯄꯥꯎꯆꯦꯁꯤꯡꯗꯒꯤ ꯂꯧꯈꯠꯄ ꯄꯥꯎꯁꯤꯡꯒꯤ ꯑꯞꯗꯦꯠ ꯄꯤꯖꯔꯤ꯫ ꯑꯍꯥꯟꯕꯗ ꯃꯔꯨꯑꯣꯏꯕ ꯄꯥꯎ꯫ ꯀꯨꯀꯤ ꯃꯤꯂꯤꯇꯦꯟꯠꯁꯤꯡꯅ ꯅꯥꯒꯥ ꯂꯧꯃꯤꯁꯤꯡꯗ ꯅꯣꯡꯃꯩ ꯀꯥꯞꯁꯤꯜꯂꯛꯇꯨꯅ ꯑꯦꯇꯦꯛ ꯆꯠꯊꯔꯛꯈ꯭ꯔꯦ꯫ ꯐꯥꯖꯤꯟꯈꯤꯕ ꯅꯥꯒꯥ ꯇꯔꯨꯛ ꯅꯨꯃꯤꯠ 3ꯅꯤꯒꯤ ꯃꯅꯨꯡꯗ ꯇꯦꯛꯇ ꯀꯥꯏꯗꯅ ꯁꯤꯟꯅꯒꯗꯕꯅꯤ ꯍꯥꯏꯅ ꯃꯩꯇꯩ ꯑꯃꯁꯨꯡ ꯅꯥꯒꯥꯒꯤ ꯂꯨꯞꯁꯤꯡꯅ ꯂꯩꯉꯥꯛꯇ ꯃꯇꯝ ꯊꯥꯈ꯭ꯔꯦ꯫ ꯐꯥꯖꯤꯟꯈꯤꯕ ꯃꯤꯑꯣꯏꯁꯤꯡ ꯍꯤꯡꯅ ꯅꯠꯇ꯭ꯔꯒ ꯁꯤꯅ ꯑꯣꯏꯔꯕꯁꯨ ꯏꯃꯨꯡ ꯃꯅꯨꯡꯗ ꯁꯤꯟꯅꯧ ꯍꯥꯏꯅ ꯀꯨꯀꯤ-ꯖꯣ ꯀꯥꯎꯟꯁꯤꯜꯒꯤ ꯃꯥꯏꯀꯩꯗꯒꯤ ꯐꯣꯡꯗꯣꯔꯛꯂꯤ꯫ ꯍꯣꯝ ꯃꯤꯅꯤꯁꯇꯔ ꯒꯣꯕꯤꯟꯗꯥꯁ ꯀꯣꯟꯊꯧꯖꯝꯅ ꯅꯥꯒꯥ ꯇꯔꯨꯛ ꯑꯊꯨꯕꯗ ꯊꯥꯗꯣꯔꯛꯅꯕ ꯑꯄꯤꯜ ꯇꯧꯈ꯭ꯔꯦ꯫ ꯆꯣꯡꯊꯥꯝ ꯕꯤꯖꯣꯏ ꯄ꯭ꯔꯣꯛꯁꯤ ꯋꯥꯔꯒꯤ ꯀꯣꯂꯥꯕꯣꯔꯦꯇꯔꯅꯤ ꯍꯥꯏꯅ ꯂꯧꯔꯦ ꯍꯥꯏꯅ ꯀꯣꯀꯣꯃꯤꯅ ꯂꯥꯎꯊꯣꯛꯈ꯭ꯔꯦ꯫ ꯆꯍꯤ 3 ꯍꯦꯜꯂꯛꯂꯕ ꯏꯔꯥꯡ ꯑꯁꯤ ꯅꯝꯊꯅꯕꯒꯤ ꯃꯤꯡꯗ ꯇꯝꯄꯥꯛꯀꯤ ꯂꯝꯗ ꯑꯣꯄꯔꯦꯁꯟ ꯆꯠꯊꯔꯕꯁꯨ ꯆꯤꯡꯗꯗꯤ ꯐ꯭ꯔꯤ ꯊꯥꯔꯤ ꯍꯥꯏꯅ ꯁꯟꯖꯣꯏꯅ ꯐꯣꯡꯗꯣꯔꯛꯂꯤ꯫ ꯃꯅꯤꯄꯨꯔꯒꯤ ꯔꯥꯖ꯭ꯌ ꯁꯚꯥꯒꯤ ꯃꯤꯈꯜ ꯖꯨꯟ 18ꯗ ꯄꯥꯡꯊꯣꯛꯂꯒꯅꯤ꯫ BJPꯅ ꯀꯅꯥꯕꯨ ꯃꯤꯔꯦꯞ ꯑꯣꯏꯍꯟꯒꯗꯒꯦ ꯍꯥꯏꯕ ꯍꯧꯖꯤꯛ ꯐꯥꯎꯕ ꯈꯟꯅꯕ ꯂꯩꯇ꯭ꯔꯤ꯫ ꯆꯤꯡꯒꯤ ꯏꯆꯤꯜ ꯏꯅꯥꯎꯁꯤꯡ ꯑꯋꯥꯕ ꯇꯥꯔꯛꯄꯗ ꯈꯨꯗꯛꯇ ꯃꯇꯦꯡ ꯄꯥꯡꯅꯕ ꯁꯦꯝ ꯁꯥꯔꯤ ꯍꯥꯏꯅ SSUMꯅ ꯐꯣꯡꯗꯣꯔꯛꯂꯤ꯫ ꯂꯗꯥꯈꯀꯤ DGP ꯑꯣꯏꯔꯤꯕ ꯃꯨꯀꯦꯁ ꯁꯤꯡ ꯃꯅꯤꯄꯨꯔꯒꯤ DGP ꯑꯣꯏꯅ ꯂꯥꯛꯀꯗꯧꯔꯤ꯫ ꯃꯤꯌꯥꯝꯒꯤ ꯌꯥꯏꯐꯅꯕ ꯄꯤꯔꯛꯂꯤꯕ ꯁ꯭ꯀꯤꯝꯁꯤꯡ ꯑꯁꯤ BJP ꯑꯃꯗꯤ ꯀꯣꯡꯒ꯭ꯔꯦꯁ ꯒꯚꯔꯟꯃꯦꯟꯠꯀꯤ ꯄꯩꯁꯥ ꯅꯠꯇꯦ ꯍꯥꯏꯅ ꯃꯍꯦꯁꯣꯔ ꯊꯧꯅꯥꯎꯖꯝꯅ ꯐꯣꯡꯗꯣꯛꯈ꯭ꯔꯦ꯫ ꯅꯥꯒꯥꯁꯤꯡꯒ ꯏꯪ ꯇꯞꯅ ꯂꯩꯃꯤꯟꯅꯅꯕ ꯀꯨꯀꯤ-ꯖꯣ ꯀꯥꯎꯟꯁꯤꯜꯅ ꯑꯄꯤꯜ ꯇꯧꯔꯛꯂꯤ꯫ ꯐꯥꯖꯤꯟꯈꯤꯕ ꯅꯥꯒꯥꯁꯤꯡ ꯑꯗꯨ ꯃꯔꯝꯗ ꯆꯞ ꯆꯥꯅ ꯍꯧꯖꯤꯛ ꯐꯥꯎꯕ ꯈꯪꯕ ꯉꯝꯗ꯭ꯔꯤ ꯍꯥꯏꯅ ꯍꯣꯝ ꯃꯤꯅꯤꯁꯇꯔꯅ ꯃꯈꯥ ꯇꯥꯅ ꯐꯣꯡꯗꯣꯛꯈ꯭ꯔꯦ꯫ ꯊꯧꯕꯥꯜꯒꯤ ꯕꯤꯁꯥꯜ ꯃꯦꯒꯥ ꯃꯥꯔꯠꯇ ꯕꯣꯝ ꯊꯝꯖꯤꯜꯂꯝꯕꯒꯤ ꯃꯇꯥꯡꯗ ꯀ꯭ꯂꯦꯝ ꯇꯧꯔꯛꯂꯤ꯫ ꯖꯤ ꯖꯤꯟꯄꯤꯡꯅ ꯇ꯭ꯔꯝꯞꯀ ꯎꯅꯔꯕ ꯇꯨꯡꯗ USꯅ ꯇꯥꯏꯋꯥꯟꯗ ꯈꯨꯠꯂꯥꯏ ꯌꯣꯟꯕ ꯂꯦꯞꯈ꯭ꯔꯦ꯫ ꯏꯟꯗꯤꯌꯥꯒꯤ ꯃꯐꯝ ꯑꯌꯥꯝꯕꯗ ꯆꯥꯛꯊꯣꯡ ꯒ꯭ꯌꯥꯁ ꯐꯪꯗꯕꯒꯤ ꯈꯨꯗꯣꯡꯆꯥꯗꯕ ꯃꯥꯌꯣꯛꯅꯕ ꯍꯧꯔꯛꯂꯦ꯫ ꯑꯗꯣꯝꯅ ꯍꯧꯖꯤꯛ ꯌꯦꯡꯕꯤꯔꯤꯕ ꯆꯦꯅꯦꯜ ꯑꯁꯤ ꯀꯪꯂꯩ ꯄꯥꯎꯊꯥꯡ ꯌꯨꯇꯨꯕ ꯆꯦꯅꯦꯜꯅꯤ꯫ ꯆꯦꯅꯦꯜ ꯑꯁꯤꯗ ꯏꯔꯝꯗꯝ ꯑꯃꯗꯤ ꯃꯄꯥꯟ ꯂꯝꯒꯤ ꯃꯔꯨꯑꯣꯏꯕ ꯄꯥꯎꯁꯤꯡꯒꯤ ꯑꯞꯗꯦꯠ ꯇꯥꯕ ꯑꯃꯗꯤ ꯌꯦꯡꯕ ꯐꯪꯕꯤꯒꯅꯤ꯫ ꯆꯦꯅꯦꯜ ꯑꯁꯤꯅ ꯄꯥꯎ ꯑꯞꯂꯣꯗ ꯇꯧꯔꯛꯄ ꯃꯇꯝꯗ ꯑꯗꯣꯝ ꯑꯗꯣꯝꯒꯤ ꯗꯤꯚꯥꯏꯁꯇ ꯅꯣꯇꯤꯐꯤꯀꯦꯁꯟ ꯎꯕ ꯐꯪꯕꯤꯅꯕ ꯑꯃꯗꯤ ꯆꯦꯅꯦꯜ ꯑꯁꯤꯕꯨ ꯄꯨꯛꯅꯤꯡ ꯊꯧꯒꯠꯄꯤꯕ ꯑꯣꯏꯅ ꯁꯨꯡꯁꯣꯏ ꯁꯣꯏꯗꯅ ꯁꯕꯁꯀ꯭ꯔꯥꯏꯕ ꯇꯧꯕꯤꯗꯨꯅ ꯕꯦꯜ ꯑꯥꯏꯀꯣꯟ ꯅꯝꯕꯤꯌꯨ ꯍꯥꯏꯖꯕꯒ ꯂꯣꯏꯅꯅ ꯍꯧꯖꯤꯛ ꯄꯥꯎꯁꯤꯡ ꯑꯃꯨꯛ ꯁꯟꯗꯣꯛꯅ ꯄꯤꯖꯔꯤ꯫ ꯏꯜꯂꯤꯒꯦꯜ ꯀꯨꯀꯤ ꯃꯤꯂꯤꯇꯦꯟꯠꯁꯤꯡꯅ ꯉꯔꯥꯡ ꯅꯣꯅꯦ ꯗꯤꯁꯇ꯭ꯔꯤꯛꯀꯤ ꯇꯨꯄꯨꯜꯒ ꯅꯛꯅꯅ ꯂꯩꯕ ꯄꯣꯟꯒ꯭ꯔꯤꯡꯂꯣꯡ ꯆꯔꯣꯏ ꯄꯟꯗꯣꯡꯕꯗ ꯅꯥꯒꯥ ꯐꯨꯔꯨꯞꯀꯤ ꯂꯧꯃꯤꯁꯤꯡꯒꯤ ꯃꯊꯛꯇ ꯅꯣꯡꯃꯩ ꯀꯥꯞꯁꯤꯟꯗꯨꯅ ꯂꯥꯟꯗꯥꯔꯛꯄꯒꯤ ꯊꯧꯑꯣꯡ ꯄꯥꯡꯗꯕꯒꯤ ꯊꯧꯑꯣꯡꯅꯤ ꯍꯥꯏꯅ ꯖꯣꯏꯟꯠ ꯇ꯭ꯔꯥꯏꯕ ꯀꯥꯎꯟꯁꯤꯜ ꯃꯅꯤꯄꯨꯔ, ZTCMꯅ ꯑꯀꯟꯕ ꯃꯑꯣꯡꯗ ꯌꯥꯅꯤꯡꯗꯕ ꯐꯣꯡꯗꯣꯔꯛꯂꯤ꯫ ZTCMꯒꯤ ꯃꯦꯗꯤꯌꯥ ꯑꯦꯟ ꯄꯕ꯭ꯂꯤꯁꯤꯇꯤꯅ ꯊꯥꯗꯣꯔꯛꯄ ꯀꯟꯗꯦꯝ ꯇꯧꯕꯒꯤ ꯆꯦꯔꯣꯜ ꯑꯗꯨꯅ ꯍꯥꯏ, ꯏꯂꯤꯒꯦꯜ ꯀꯨꯀꯤ ꯃꯤꯂꯤꯇꯦꯟꯠꯁꯤꯡꯅ ꯅꯥꯒꯥꯒꯤ ꯂꯧꯃꯤꯁꯤꯡꯗ ꯃꯈꯥ ꯇꯥꯅ ꯅꯣꯡꯃꯩ ꯀꯥꯞꯁꯤꯟꯗꯨꯅ ꯑꯦꯇꯦꯛ ꯆꯠꯊꯈꯤꯕ ꯑꯗꯨ ꯃꯤꯑꯣꯏꯕꯒꯤ ꯂꯤꯆꯠ ꯅꯠꯇꯦ꯫ ꯁ꯭ꯇꯦꯠ ꯑꯁꯤꯗ ꯈꯨꯟꯗꯥꯃꯤꯟꯅꯔꯤꯕ ꯐꯨꯔꯨꯞꯁꯤꯡ ꯅꯨꯡꯁꯤ ꯆꯥꯟꯅꯅ ꯄꯨꯟꯅ ꯂꯩꯃꯤꯟꯅꯅꯕ ꯑꯃꯗꯤ ꯏꯪ ꯇꯞꯄ ꯄꯨꯔꯛꯅꯕ ꯍꯣꯠꯅꯕꯒꯤ ꯃꯥꯌꯣꯛꯇ ꯑꯇꯝꯅꯅ ꯆꯠꯊꯕ ꯇꯝꯊꯤꯔꯕ ꯊꯧꯑꯣꯡꯅꯤ꯫ ꯉꯔꯥꯡꯒꯤ ꯊꯧꯗꯣꯛ ꯑꯁꯤꯅ ꯇꯦꯜꯂꯕ ꯃꯇꯝꯒꯤ ꯃꯅꯨꯡꯗ ꯀꯨꯀꯤ ꯃꯤꯂꯤꯇꯦꯟꯠꯁꯤꯡꯅ ꯃꯔꯥꯜ ꯂꯩꯖꯗꯕ ꯅꯥꯒꯥ ꯃꯤꯆꯝꯁꯤꯡꯒꯤ ꯃꯊꯛꯇ ꯆꯠꯊꯕ ꯑꯅꯤꯁꯨꯕ ꯑꯦꯇꯦꯛ ꯃꯈꯜ ꯑꯃꯅꯤ꯫ ꯀꯨꯀꯤ ꯃꯤꯂꯤꯇꯦꯟꯠꯁꯤꯡꯅ ꯑꯍꯥꯟꯕ ꯑꯣꯏꯅ ꯃꯦ 13ꯗ ꯅꯥꯒꯥꯒꯤ ꯂꯧꯃꯤ ꯋꯤꯜꯁꯟ ꯊꯥꯡꯒꯥꯕꯨ ꯃꯤꯅꯨꯡꯁꯤ ꯂꯩꯇꯅ ꯇꯝꯊꯤꯅ ꯍꯥꯠꯇꯣꯛꯄꯤꯈꯤ꯫ ꯍꯧꯖꯤꯛ ꯐꯥꯎꯕꯗ ꯂꯝꯗꯝ ꯑꯁꯤꯗ ꯐꯨꯔꯨꯞ ꯃꯁꯦꯜ ꯅꯨꯡꯁꯤ ꯆꯥꯟꯅꯅ ꯂꯩꯃꯤꯟꯅꯅꯕ ꯅꯥꯒꯥꯁꯤꯡꯅ ꯈꯥꯡꯕ ꯀꯟꯕ, ꯉꯥꯛꯄꯤꯕ ꯑꯃꯗꯤ ꯋꯥꯈꯜ ꯐꯥꯊꯗꯨꯅ ꯂꯩꯔꯛꯂꯤꯕ ꯑꯁꯤꯒꯤ ꯑꯣꯟꯅ ꯇꯩꯅꯕꯗ ꯏꯂꯤꯒꯦꯜ ꯀꯨꯀꯤ ꯃꯤꯂꯤꯇꯦꯟꯠꯁꯤꯡꯅ ꯃꯤꯑꯣꯏꯕꯒꯤ ꯃꯤꯅꯨꯡꯁꯤ ꯑꯃꯠꯇ ꯌꯥꯎꯗꯅ ꯆꯠꯊꯈꯤꯕ ꯄꯥꯡꯗꯕꯒꯤ ꯊꯧꯑꯣꯡ ꯅꯥꯒꯥ ꯃꯤꯌꯥꯝꯅ ꯑꯀꯟꯕ ꯃꯑꯣꯡꯗ ꯀꯟꯗꯦꯝ ꯇꯧꯏ ꯍꯥꯏꯔꯤ꯫ ꯀꯨꯀꯤ ꯃꯤꯂꯤꯇꯦꯟꯠꯁꯤꯡꯅ ꯐꯥꯖꯤꯟꯈꯤꯕ ꯅꯥꯒꯥ ꯃꯤꯆꯝ ꯇꯔꯨꯛ ꯅꯨꯃꯤꯠ 3ꯅꯤ ꯐꯥꯎꯕꯒꯤ ꯃꯅꯨꯡꯗ ꯇꯦꯛꯇ ꯀꯥꯏꯗꯅ ꯃꯌꯨꯝ ꯃꯌꯨꯝꯗ ꯁꯤꯟꯅꯒꯗꯕꯅꯤ ꯍꯥꯏꯅ ꯃꯇꯝ ꯊꯥꯈꯤꯕꯒ ꯂꯣꯏꯅꯅ ꯀꯔꯤꯒꯨꯝꯕ ꯑꯁꯤꯕ ꯍꯛꯆꯥꯡ ꯑꯣꯏꯅ ꯐꯪꯂꯕꯗꯤ ꯇꯨꯡꯗ ꯊꯣꯛꯂꯛꯄ ꯇꯦꯛꯆꯥꯛ ꯄꯨꯝꯕ ꯂꯩꯉꯥꯛꯅ ꯄꯨꯒꯗꯕꯅꯤ ꯍꯥꯏꯅ ꯂꯥꯎꯊꯣꯛꯈ꯭ꯔꯦ꯫ ꯋꯥꯔꯦꯞ ꯑꯁꯤ Eastern Liangmai Naga Chief Chairman Association, Liangmai Naga Council Eastern Zone, Koubru Range, Liangmai Women's Union, Liangmai Naga Katina Rungrangdi Eastern Zone ꯑꯃꯗꯤ ꯀꯪꯂꯥꯇꯣꯝꯕꯤꯒꯤ ꯑꯀꯣꯏꯕꯗ ꯂꯩꯔꯤꯕ CSOꯁꯤꯡꯅ ꯁꯤꯟꯗꯨꯅ ꯐꯨꯔꯨꯞ ꯀꯌꯥꯒꯤ ꯃꯤꯑꯣꯏ ꯀꯌꯥꯅ ꯁꯔꯨꯛ ꯌꯥꯗꯨꯅ ꯃꯈꯥꯟꯒꯤ ꯑꯅꯥꯜ ꯏꯟꯇꯔꯅꯦꯁꯅꯦꯜ ꯁ꯭ꯀꯨꯜ ꯒ꯭ꯔꯥꯎꯟꯗ ꯄꯥꯡꯊꯣꯛꯈꯤꯕ ꯁꯣꯂꯤꯗꯥꯔꯤꯇꯤ ꯄ꯭ꯔꯣꯇꯦꯁꯇ ꯂꯥꯎꯊꯣꯛꯈꯤꯕꯅꯤ꯫ ꯋꯥꯔꯦꯞ ꯑꯁꯤꯒꯤ ꯃꯊꯛꯇ ꯃꯤꯑꯣꯏ ꯇꯔꯨꯛ ꯑꯁꯤꯕꯨ ꯐꯥꯕꯗ ꯆꯦꯟꯅꯕ ꯂꯩꯂꯣꯟ ꯄꯥꯏꯐꯩꯒꯤ ꯆꯤꯐ ꯑꯃꯗꯤ ꯆꯦꯟꯅꯕ ꯃꯤꯑꯣꯏ ꯈꯨꯗꯤꯡꯃꯛ ꯆꯩꯔꯥꯛ ꯄꯤꯒꯗꯕꯅꯤ꯫ KNFPꯒ ꯂꯩꯅꯔꯤꯕ ꯁꯨ ꯑꯦꯕ꯭ꯔꯣꯒꯦꯠ ꯇꯧ, ꯀꯨꯀꯤ ꯃꯤꯂꯤꯇꯦꯟꯠꯀꯤ ꯂꯣꯏꯅꯕꯤ ꯗꯤꯄꯨꯇꯤ CM Nemcha Kipgen ꯃꯁꯥꯒꯤ ꯐꯝꯗꯒꯤ ꯂꯧꯊꯣꯛꯀꯗꯕꯅꯤ ꯑꯃꯗꯤ ꯂꯝꯗꯝ ꯑꯁꯤꯒꯤ ꯌꯦꯜꯍꯧꯃꯤꯁꯤꯡ ꯑꯃꯠꯇ ꯑꯣꯏꯅ ꯄꯨꯟꯁꯤꯟꯗꯨꯅ ꯀꯨꯀꯤ ꯇꯦꯔꯣꯔꯤꯁꯠꯁꯤꯡꯒꯤ ꯃꯥꯌꯣꯛꯇ ꯂꯦꯞꯃꯤꯟꯅꯔꯁꯤ ꯍꯥꯏꯕ ꯋꯥꯔꯦꯞꯁꯤꯡꯁꯨ ꯂꯧꯈꯤ꯫ ꯄꯨꯟꯅ ꯋꯥꯔꯦꯞ ꯃꯉꯥ ꯌꯥꯎꯕ ꯖꯣꯏꯟꯠ ꯃꯦꯃꯣꯔꯦꯟꯗꯝ ꯑꯃꯁꯨ ꯃꯅꯤꯄꯨꯔꯒꯤ ꯒꯕꯔꯅꯔꯗ ꯄꯤꯁꯤꯟꯗꯨꯅ ꯇꯛꯁꯤꯟꯈ꯭ꯔꯦ꯫ ꯊꯧꯔꯝ ꯑꯗꯨꯗ ꯁꯔꯨꯛ ꯌꯥꯈꯤꯕ ꯁꯣꯁꯤꯌꯦꯜ ꯑꯦꯛꯇꯤꯚꯤꯁꯠ ꯑꯁꯥꯡ ꯀꯁꯥꯔꯅ ꯍꯥꯏ, ꯅꯨꯃꯤꯠ 9ꯅꯤ ꯁꯨꯔꯕ ꯐꯥꯎꯕ ꯂꯩꯉꯥꯛꯅ ꯃꯤꯆꯝ ꯇꯔꯨꯛ ꯑꯁꯤꯕꯨ ꯄꯨꯊꯣꯛꯄ ꯉꯝꯗꯕ ꯑꯁꯤꯃꯛ ꯃꯅꯤꯄꯨꯔ ꯂꯩꯉꯥꯛ ꯑꯁꯤ ꯀꯨꯀꯤ ꯃꯤꯂꯤꯇꯦꯟꯠꯁꯤꯡꯗ ꯅꯥꯀꯣꯏꯅꯅ ꯁꯧꯒꯠꯂꯦ ꯇꯥꯛꯄꯅꯤ꯫ ꯃꯈꯣꯏꯕꯨ ꯀꯟꯅꯕ ꯅꯠꯇ꯭ꯔꯒ ꯃꯈꯣꯏꯕꯨ ꯐꯥꯔꯤꯕ ꯃꯤꯑꯣꯏꯁꯤꯡ ꯐꯥꯅꯅꯕ ꯂꯩꯉꯥꯛꯅ ꯀꯔꯤꯒꯨꯝꯕ ꯈꯣꯡꯊꯥꯡ ꯑꯃꯠꯇ ꯂꯧꯈꯠꯇꯕ ꯄꯥꯡꯗꯕ ꯊꯧꯑꯣꯡ ꯑꯁꯤꯃꯛ ꯄꯨꯋꯥꯔꯤꯗ ꯂꯩꯍꯧꯔꯒꯅꯤ꯫ ꯀꯨꯀꯤ ꯈꯨꯠꯂꯥꯏ ꯄꯥꯏꯕꯁꯤꯡꯅ ꯃꯇꯝ ꯑꯃ ꯍꯦꯛꯇꯗ ꯇꯦꯔꯣꯔꯤꯁꯠꯀꯤ ꯊꯕꯛ ꯆꯠꯊꯔꯤꯕ ꯑꯁꯤ ꯃꯈꯥ ꯇꯥꯅ ꯇꯧꯗꯅꯕ ꯄꯔꯥ ꯇꯝꯕꯤꯍꯧꯗ꯭ꯔꯕꯗꯤ ꯌꯦꯜꯍꯧ ꯐꯨꯔꯨꯞꯁꯤꯡ ꯑꯁꯤ ꯏꯪꯅ ꯆꯤꯛꯅ ꯅꯨꯡꯁꯤ ꯆꯥꯟꯅꯅ ꯍꯤꯡꯃꯤꯟꯅꯕ ꯉꯝꯂꯣꯏ ꯍꯥꯏꯈꯤ꯫ ꯅꯥꯀꯜ ꯑꯃꯔꯣꯝꯗꯅ ꯊꯧꯔꯝ ꯑꯗꯨꯗ ꯁꯔꯨꯛ ꯌꯥꯈꯤꯕ ꯀꯣꯀꯣꯃꯤꯒꯤ ꯋꯥꯉꯥꯡꯂꯣꯏ ꯁꯥꯟꯇ ꯅꯍꯥꯛꯄꯝꯅ ꯍꯥꯏ, ꯁꯦꯟꯇ꯭ꯔꯦꯜ ꯑꯃꯁꯨꯡ ꯁ꯭ꯇꯦꯠ ꯁꯦꯀ꯭ꯌꯨꯔꯤꯇꯤ ꯐꯣꯔꯁꯁꯤꯡꯅ ꯈꯨꯔꯛ ꯍꯥꯡꯗꯅ ꯂꯩꯕ ꯃꯐꯝꯗꯒꯤ ꯃꯤꯆꯝ ꯇꯔꯨꯛ ꯐꯥꯈꯤꯕ ꯑꯁꯤꯅ ꯊꯧꯑꯣꯡ ꯑꯁꯤ ꯁꯦꯟꯇꯔ ꯒꯚꯔꯟꯃꯦꯟꯠꯅ ꯁꯤꯟꯕ ꯈꯨꯖꯤꯜ ꯊꯧꯔꯥꯡꯅꯤ ꯇꯥꯛꯂꯦ꯫ ꯑꯅꯧꯕ ꯂꯩꯉꯥꯛ ꯂꯥꯛꯄꯗꯒꯤ ꯏꯔꯥꯡ ꯑꯁꯤ ꯂꯣꯏꯁꯤꯜꯂꯒꯅꯤ ꯈꯜꯂꯝꯕ ꯑꯗꯨꯒꯤ ꯑꯣꯟꯅ ꯇꯩꯅꯕꯗ ꯂꯩꯉꯥꯛ ꯑꯁꯤꯒꯤ CM ꯑꯃꯗꯤ ꯗꯤꯄꯨꯇꯤ CM ꯑꯅꯤꯅ ꯆꯠꯊꯔꯤꯕ ꯊꯧꯑꯣꯡ ꯑꯁꯤ ꯊꯥꯖꯅꯤꯡꯉꯥꯏ ꯑꯣꯏꯗ꯭ꯔꯦ ꯍꯥꯏꯅ ꯐꯣꯡꯗꯣꯛꯈꯤ꯫ ꯊꯧꯔꯝ ꯑꯗꯨꯗ ꯑꯃꯨꯀꯣꯒꯤ ꯑꯦꯗꯚꯥꯏꯖꯔ ꯄꯨꯔꯩꯂꯥꯠꯄꯝ ꯗꯦꯕꯥꯟ, ꯀꯧꯕ꯭ꯔꯨ ꯔꯦꯟꯖ ꯂꯤꯌꯥꯡꯃꯥꯏ ꯋꯨꯃꯦꯟꯁ ꯌꯨꯅꯤꯌꯟꯒꯤ ꯁ꯭ꯄꯤꯀꯔ ꯒꯨꯟꯔꯥꯟꯔꯤꯎ ꯃꯥꯔꯦꯟꯃꯥꯏ, ꯃꯈꯥꯟ ꯀꯪꯂꯥꯇꯣꯝꯕꯤ ꯅꯥꯒꯥ ꯐꯣꯔꯝꯒꯤ ꯄ꯭ꯔꯁꯤꯗꯦꯟꯠ ꯖꯣꯔꯤꯁ ꯑꯕꯥꯟꯃꯥꯏ, ꯄꯣꯏꯔꯩ ꯂꯩꯃꯔꯣꯜ ꯑꯄꯨꯟꯕ ꯃꯩꯔꯥ ꯄꯥꯏꯕꯤ ꯊꯋꯥꯏ ꯃꯤꯔꯦꯜ ꯌꯥꯎꯅ ꯇꯣꯉꯥꯟ ꯇꯣꯉꯥꯟꯕ CSO ꯀꯌꯥꯒꯤ ꯂꯨꯆꯤꯡꯕꯁꯤꯡꯅ ꯁꯔꯨꯛ ꯌꯥꯈꯤ꯫ ꯂꯣꯏꯅꯅ ꯃꯈꯥ ꯇꯥꯔꯛꯄ ꯄꯥꯎꯗ ꯈꯨꯠꯂꯥꯏ ꯄꯥꯏꯕ ꯃꯤꯂꯤꯇꯦꯟꯠꯁꯤꯡꯅ ꯍꯧꯖꯤꯛ ꯐꯥꯖꯤꯟꯗꯨꯅ ꯊꯝꯂꯤꯕ ꯃꯤꯑꯣꯏ ꯈꯨꯗꯤꯡꯃꯛ ꯑꯊꯨꯕ ꯃꯇꯝꯗ ꯍꯤꯡꯅ ꯅꯠꯇ꯭ꯔꯒ ꯁꯤꯅ ꯑꯣꯏꯔꯕꯁꯨ ꯃꯁꯥ ꯃꯁꯥꯒꯤ ꯏꯃꯨꯡ ꯃꯅꯨꯡꯗ ꯁꯤꯟꯅꯅꯕ ꯀꯨꯀꯤ-ꯖꯣ ꯀꯥꯎꯟꯁꯤꯜꯅ ꯑꯄꯤꯜ ꯇꯧꯔꯛꯂꯤ꯫ KZCꯒꯤ ꯆꯦꯌꯔꯃꯦꯟ ꯑꯃꯗꯤ ꯖꯦꯅꯦꯔꯦꯜ ꯁꯦꯀ꯭ꯔꯦꯇꯔꯤꯅ ꯊꯥꯗꯣꯔꯛꯄ ꯆꯦꯔꯣꯜ ꯑꯃꯗ ꯍꯧꯖꯤꯛ ꯊꯣꯛꯂꯤꯕ ꯋꯥꯊꯣꯛ ꯑꯁꯤꯒꯤ ꯃꯇꯥꯡꯗ ꯇꯣꯉꯥꯟ ꯇꯣꯉꯥꯟꯕ ꯐꯨꯔꯨꯞꯁꯤꯡꯒꯤ ꯂꯨꯆꯤꯡꯕꯁꯤꯡ, ꯆꯤꯐ ꯑꯦꯁꯣꯁꯤꯌꯦꯁꯟ, ꯆꯔꯆ ꯐꯣꯔꯝ, MLA ꯑꯃꯗꯤ ꯁꯨ ꯒ꯭ꯔꯨꯞꯁꯤꯡ ꯌꯥꯎꯕ ꯑꯄꯨꯟꯕ ꯃꯤꯐꯝ ꯑꯃ ꯉꯔꯥꯡ ꯆꯨꯔꯆꯥꯟꯄꯨꯔꯒꯤ ꯊꯨꯏꯄꯣꯡꯗ ꯂꯩꯕ KIC ꯍꯣꯜꯗ ꯄꯥꯡꯊꯣꯛꯇꯨꯅ ꯃꯅꯤꯄꯨꯔꯗ ꯈꯨꯟꯗꯥꯃꯤꯟꯅꯔꯤꯕ ꯅꯥꯒꯥ ꯐꯨꯔꯨꯞꯀ ꯏꯆꯤꯟ ꯏꯅꯥꯎ ꯑꯣꯏꯕꯒꯤ ꯃꯔꯤ ꯁꯦꯝꯒꯠꯅꯕ, ꯏꯪ ꯇꯞꯄ ꯑꯃꯗꯤ ꯀꯥꯡꯂꯨꯞ ꯃꯁꯦꯜꯒꯤ ꯃꯔꯛꯇ ꯅꯨꯡꯁꯤ ꯆꯥꯟꯅꯅ ꯂꯩꯃꯤꯟꯅꯅꯕ ꯍꯣꯠꯅꯃꯤꯟꯅꯔꯁꯤ ꯍꯥꯏꯕ ꯋꯥꯔꯦꯞꯁꯤꯡ ꯂꯧꯈꯤ꯫ ꯉꯁꯤ ꯐꯥꯎꯕ ꯃꯐꯝ ꯈꯪꯗꯅ ꯂꯩꯔꯤꯕ ꯅꯥꯒꯥ ꯇꯔꯨꯛ ꯑꯊꯨꯕꯗ ꯊꯥꯗꯣꯔꯛꯅꯕ ꯍꯣꯝ ꯃꯤꯅꯤꯁꯇꯔ ꯒꯣꯕꯤꯟꯗꯥꯁ ꯀꯣꯟꯊꯧꯖꯝꯅ ꯑꯄꯤꯜ ꯇꯧꯔꯤ꯫ NCC group headquarter ꯏꯝꯐꯥꯜꯅ ꯁꯤꯟꯗꯨꯅ ꯉꯔꯥꯡꯗꯒꯤ ꯍꯧꯗꯨꯅ ꯄꯥꯡꯊꯣꯛꯀꯗꯕ ꯆꯍꯤ 17 ꯃꯈꯥꯒꯤ ꯅꯨꯄꯥ ꯃꯆꯥꯁꯤꯡꯒꯤ ꯑꯣꯏꯕ ꯐꯨꯠꯕꯣꯜ ꯇꯣꯔꯅꯥꯃꯦꯟꯠ NCC ꯀꯞ 2026 ꯍꯧꯗꯣꯛꯄꯒꯤ ꯊꯧꯔꯝꯗ ꯆꯤꯐ ꯒꯦꯁ ꯑꯣꯏꯅ ꯁꯔꯨꯛ ꯌꯥꯈꯤꯕ ꯒꯣꯕꯤꯟꯗꯥꯁ ꯀꯣꯟꯊꯧꯖꯝꯅ ꯄꯥꯎꯃꯤꯁꯤꯡꯅ ꯍꯪꯕ ꯋꯥꯍꯪꯒꯤ ꯄꯥꯎꯈꯨꯝ ꯄꯤꯔꯗꯨꯅ ꯐꯣꯡꯗꯣꯛꯈꯤꯕꯅꯤ꯫ ꯂꯝꯂꯣꯡꯗ ꯂꯩꯕ ꯑꯥꯔꯇꯤꯐꯤꯁꯤꯌꯦꯜ ꯇꯔꯐ ꯒ꯭ꯔꯥꯎꯟꯗ ꯆꯠꯊꯒꯗꯕ ꯐꯨꯠꯕꯣꯜ ꯇꯨꯔꯅꯥꯃꯦꯟꯠ ꯑꯗꯨꯒꯤ ꯍꯧꯗꯣꯛꯄꯒꯤ ꯊꯧꯔꯝ ꯑꯗꯨꯗ ꯍꯣꯝ ꯃꯤꯅꯤꯁꯇꯔ ꯒꯣꯕꯤꯟꯗꯥꯁ ꯀꯣꯟꯊꯧꯖꯝꯒ ꯂꯣꯏꯅꯅ ꯌꯨꯊ ꯑꯦꯐꯤꯌꯔꯁ ꯑꯦꯟ ꯁ꯭ꯄꯣꯔꯠꯁꯀꯤ ꯗꯤꯔꯦꯛꯇꯔ ꯃꯍꯦꯡꯕꯝ ꯕꯦꯇꯣ ꯑꯃꯗꯤ NCC Imphal ꯒ꯭ꯔꯨꯞꯀꯤ ꯀꯃꯥꯟꯗꯔ ꯕ꯭ꯔꯤꯒꯦꯗꯤꯌꯔ ꯕ꯭ꯔꯤꯀꯥꯟ ꯀꯨꯔꯂꯥ ꯁꯤꯡꯅꯁꯨ ꯁꯔꯨꯛ ꯌꯥꯈꯤ꯫ ꯍꯣꯝ ꯃꯤꯅꯤꯁꯇꯔ ꯒꯣꯕꯤꯟꯗꯥꯁ ꯀꯣꯟꯊꯧꯖꯝꯅ ꯇꯨꯔꯅꯥꯃꯦꯟꯠ ꯑꯗꯨ ꯍꯧꯗꯣꯛꯂꯕ ꯃꯇꯨꯡꯗ ꯄꯥꯎꯃꯤꯁꯤꯡꯒ ꯎꯅꯕꯗ ꯃꯍꯥꯛꯅ ꯍꯥꯏ, ꯁ꯭ꯇꯦꯠ ꯑꯁꯤꯒꯤ ꯍꯧꯖꯤꯛ ꯑꯣꯏꯔꯤꯕ ꯐꯤꯕꯝ ꯑꯁꯤꯗ ꯑꯁꯤꯒꯨꯝꯕ ꯇꯨꯔꯅꯥꯃꯦꯟꯠ ꯑꯃ ꯄꯥꯡꯊꯣꯛꯄ ꯍꯥꯏꯕꯁꯤ ꯌꯥꯝꯅ ꯃꯔꯨ ꯑꯣꯏꯕ ꯑꯃꯅꯤ꯫ ꯅꯥꯒꯥꯒꯤ ꯃꯤꯑꯣꯏ ꯇꯔꯨꯛ ꯉꯁꯤ ꯐꯥꯎꯕ ꯊꯤꯕ ꯈꯪꯗꯅ ꯂꯩꯔꯤꯕ ꯑꯁꯤ ꯑꯊꯨꯕꯗ ꯊꯥꯗꯣꯔꯛꯅꯕ ꯑꯄꯤꯜ ꯇꯧꯔꯗꯨꯅ ꯃꯈꯣꯏꯕꯨ ꯐꯥꯖꯤꯜꯂꯤꯕꯁꯤꯡ ꯑꯗꯨꯅꯁꯨ ꯃꯤꯑꯣꯏꯕꯒꯤ ꯃꯤꯅꯨꯡꯁꯤ ꯌꯦꯡꯗꯨꯅ ꯊꯕꯛ ꯇꯧꯕꯤꯌꯨ꯫ ꯏꯁꯣꯔꯕꯨ ꯊꯥꯖꯕ ꯃꯤꯑꯣꯏ ꯑꯃ ꯑꯣꯏꯅ ꯑꯁꯣꯏꯕ ꯂꯩꯈ꯭ꯔꯕꯁꯨ ꯉꯥꯛꯅꯗꯨꯅ ꯆꯝꯖꯔꯕ ꯃꯤꯑꯣꯏꯁꯤꯡ ꯑꯗꯨ ꯊꯥꯗꯣꯔꯛꯀꯗꯕꯅꯤ ꯍꯥꯏꯈꯤ꯫ ꯄꯥꯎꯃꯤꯁꯤꯡꯅ ꯃꯤꯑꯣꯏ ꯇꯔꯨꯛ ꯍꯤꯡꯂꯤꯕꯔꯥ ꯅꯠꯇ꯭ꯔꯒ ꯁꯤꯈ꯭ꯔꯕꯔꯥ ꯍꯥꯏꯕꯒꯤ ꯋꯥꯍꯪꯗ ꯍꯪꯕꯒꯤ ꯄꯥꯎꯈꯨꯝꯗ ꯍꯣꯝ ꯃꯤꯅꯤꯁꯇꯔꯅ ꯍꯥꯏ, ꯂꯩꯉꯥꯛ ꯑꯁꯤꯅ ꯉꯁꯤ ꯐꯥꯎꯕꯗꯤ ꯃꯈꯣꯏꯒꯤ ꯐꯤꯕꯝ ꯆꯞ ꯆꯥꯅ ꯈꯪꯕ ꯉꯝꯗ꯭ꯔꯤ꯫ ꯑꯗꯨꯃꯛꯄꯨ ꯂꯦꯞꯇꯅ ꯊꯤꯕ ꯍꯨꯝꯕꯒꯤ ꯑꯣꯄꯔꯦꯁꯟꯗꯤ ꯆꯠꯊꯔꯤ꯫ ꯂꯣꯏꯅꯅ ꯅꯦꯁꯅꯦꯜ ꯍꯥꯏꯋꯦꯗ ꯕ꯭ꯂꯣꯀꯦꯠ ꯆꯠꯊꯕꯅ ꯍꯧꯖꯤꯛ ꯄꯣꯠ ꯄꯨꯊꯣꯛ ꯄꯨꯁꯤꯟ ꯇꯧꯕ ꯒꯥꯔꯤ 600 ꯍꯦꯟꯅ ꯄꯟꯗꯨꯅ ꯂꯩꯔꯤ꯫ ꯂꯩꯉꯥꯛꯅ ꯑꯉꯝ ꯑꯉꯝꯕ ꯍꯣꯠꯅꯗꯨꯅ ꯍꯥꯏꯋꯦ ꯍꯥꯡꯗꯣꯛꯅꯕꯁꯨ ꯍꯣꯠꯅꯔꯤ ꯑꯃꯗꯤ ꯇꯣꯉꯥꯟ ꯇꯣꯉꯥꯟꯕ CSOꯁꯤꯡꯒꯁꯨ ꯋꯥꯔꯤ ꯁꯥꯟꯅꯗꯨꯅ ꯋꯥꯔꯣꯏꯁꯤꯟ ꯄꯨꯔꯛꯅꯕ ꯍꯣꯠꯅꯔꯤ ꯍꯥꯏꯈꯤ꯫ ꯁꯦꯀ꯭ꯌꯨꯔꯤꯇꯤ ꯐꯣꯔꯁꯅ ꯍꯟꯗꯛ ꯈꯨꯠꯂꯥꯏ ꯀꯌꯥꯃꯔꯨꯝ ꯐꯥꯒꯠꯈꯤꯕ ꯑꯗꯨꯒ ꯃꯔꯤ ꯂꯩꯅꯅ ꯍꯣꯝ ꯃꯤꯅꯤꯁꯇꯔꯅ ꯃꯈꯥ ꯇꯥꯅ ꯍꯥꯏ, ꯐꯥꯒꯠꯈꯤꯕ ꯑꯗꯨ ꯂꯩꯉꯥꯛꯀꯤ ꯗꯤ-ꯋꯦꯄꯅꯥꯏꯖꯦꯁꯟ ꯄ꯭ꯔꯣꯒ꯭ꯔꯥꯝꯒꯤ ꯃꯅꯨꯡ ꯆꯟꯅꯅꯤ꯫ ꯆꯤꯡ ꯑꯃꯁꯨꯡ ꯇꯝꯄꯥꯛꯀꯤ ꯃꯐꯝꯁꯤꯡꯗ ꯇꯪꯗꯨ ꯂꯩꯇꯥꯕ ꯄꯨꯔꯛꯅꯕ ꯑꯁꯤꯒꯨꯝꯕ ꯊꯕꯛ ꯃꯈꯥ ꯇꯥꯅꯁꯨ ꯆꯠꯊꯈꯤꯒꯅꯤ ꯍꯥꯏꯅ ꯐꯣꯡꯗꯣꯛꯈꯤ꯫ ꯀꯣꯀꯣꯃꯤꯅ ꯆꯣꯡꯊꯥꯝ ꯕꯤꯖꯣꯏꯗ ꯄꯤꯈꯤꯕ ꯅꯨꯃꯤꯠ 5ꯅꯤꯒꯤ ꯃꯅꯨꯡꯗ ꯑꯦꯚꯤꯗꯦꯟꯁ ꯄꯨꯊꯣꯛꯄꯒꯤ ꯃꯍꯨꯠꯇ ꯆꯣꯏꯉꯥꯡ ꯉꯥꯡꯗꯨꯅ ꯀꯣꯀꯣꯃꯤꯗ ꯑꯣꯟꯈꯠꯇꯨꯅ ꯃꯔꯥꯜ ꯁꯤꯗꯨꯅ ꯂꯩꯔꯦ꯫ ꯃꯔꯝ ꯑꯗꯨꯅ ꯀꯣꯀꯣꯃꯤꯅ ꯍꯥꯟꯅ ꯍꯥꯏꯈꯤꯕꯒꯤ ꯃꯇꯨꯡ ꯏꯟꯅ ꯆꯣꯡꯊꯥꯝ ꯕꯤꯖꯣꯏ ꯑꯁꯤ ꯃꯅꯤꯄꯨꯔ ꯐꯨꯔꯨꯞꯀꯤ ꯌꯦꯛꯅꯕ ꯀ꯭ꯔꯤꯌꯦꯇꯔ ꯑꯃꯗꯤ ꯄ꯭ꯔꯣꯛꯁꯤ ꯋꯥꯔꯒꯤ ꯀꯣꯂꯥꯕꯣꯔꯦꯇꯔꯅꯤ ꯂꯧꯔꯦ ꯍꯥꯏꯅ ꯀꯣꯀꯣꯃꯤꯅ ꯊꯥꯗꯣꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯒꯤ ꯃꯈꯥ ꯇꯥꯅ ꯐꯣꯡꯗꯣꯛꯄꯗ, ꯀꯣꯀꯣꯃꯤꯅ ꯊꯝꯈꯤꯕ ꯋꯥꯐꯝꯗ ꯆꯣꯡꯊꯥꯝ ꯕꯤꯖꯣꯏ ꯃꯁꯥꯅ ꯁꯦꯡꯗꯣꯔꯛꯄꯗ, ꯃꯍꯥꯛꯅ ꯍꯥꯏꯈꯤꯕ ꯋꯥꯐꯝꯁꯤꯡ ꯑꯗꯨ 100ꯗ 100 ꯆꯨꯝꯕꯅꯤ ꯍꯥꯏꯕꯒ ꯂꯣꯏꯅꯅ ꯑꯗꯨꯛ ꯃꯌꯦꯛ ꯁꯦꯡꯅ ꯍꯥꯏꯔꯕ ꯐꯥꯎꯕꯗ ꯈꯪꯗ꯭ꯔꯕꯗꯤ IQ ꯈꯔ ꯑꯞꯗꯦꯠ ꯇꯧꯕꯤꯌꯨ ꯍꯥꯏꯈꯤꯕ ꯑꯁꯤꯒꯤ ꯃꯇꯨꯡ ꯏꯟꯅ ꯈꯪꯅꯤꯡꯂꯤꯕ ꯋꯥꯐꯝꯗꯤ, IQ ꯋꯥꯡꯂꯦ ꯍꯥꯏꯅ ꯃꯁꯥꯅ ꯈꯟꯖꯕꯒꯤ ꯃꯑꯣꯡꯗ ꯀꯣꯀꯣꯃꯤꯕꯨ ꯀꯔꯦꯝꯅꯔꯤꯕ ꯕꯤꯖꯣꯏꯅ ꯁꯥꯡꯂꯕ ꯅꯍꯥꯛꯀꯤ ꯄꯨꯟꯁꯤꯗ ꯃꯐꯝ ꯑꯃꯠꯇꯗ ꯆꯟꯅꯐꯝ ꯂꯩꯇꯕ ꯃꯤ ꯑꯣꯏꯔꯤꯕꯁꯤꯅ ꯀꯔꯤ ꯋꯥꯠꯄꯒꯤꯅꯣ ꯍꯥꯏꯕ ꯑꯁꯤꯅꯤ꯫ ꯕꯤꯖꯣꯏ, ꯂꯥꯏꯔꯤꯛ ꯐꯅ ꯍꯧꯔꯛꯈꯤ ꯍꯥꯏꯕꯁꯤ ꯈꯪꯏ꯫ ꯃꯁꯤ IQ ꯋꯥꯡꯕꯒꯤ ꯈꯨꯗꯝꯅꯤ ꯍꯥꯏꯕ ꯌꯥꯖꯩ, ꯑꯗꯨꯕꯨ ꯇꯧꯔꯨ ꯇꯧꯔꯨꯕ ꯈꯨꯗꯤꯡꯃꯛꯇꯗꯤ ꯅꯍꯥꯛ ꯃꯥꯏꯊꯤꯗꯨꯅꯇ ꯂꯥꯛꯈꯤꯕ ꯉꯥꯛꯇꯅꯤ꯫ ꯂꯥꯜꯍꯧꯂꯨꯞ ꯌꯥꯎꯔꯨꯔꯕꯁꯨ ꯆꯍꯤ 5 ꯆꯠꯇꯦ꯫ ꯂꯥꯜꯍꯧꯕ ꯇꯣꯛꯈ꯭ꯔꯕ ꯃꯇꯨꯡꯗ ꯁꯣꯁꯤꯌꯦꯜ ꯋꯥꯔꯛ ꯇꯧꯔꯕꯁꯨ, CSO ꯇꯧꯔꯕꯁꯨ ꯃꯗꯨ ꯆꯍꯤ 5 ꯁꯨꯡꯐꯥ ꯐꯥꯗꯅ ꯑꯗꯨꯝ ꯇꯣꯛꯈꯤꯕ ꯉꯥꯛꯇꯅꯤ꯫ BJPꯗ ꯌꯥꯎꯗꯨꯅ ꯁꯦꯅꯤꯌꯔ ꯁ꯭ꯄꯣꯛꯁꯄꯔꯁꯟ ꯐꯥꯎꯕ ꯑꯣꯏꯔꯝꯂꯦ, ꯑꯗꯨꯕꯨ ꯁꯤꯡꯊꯥꯕꯤꯗꯕ ꯃꯤꯈꯜꯒꯤ ꯇꯤꯀꯦꯠ ꯐꯥꯎꯕ ꯐꯪꯗꯅ BJPꯗꯒꯤ ꯇꯣꯛꯂꯛꯄꯣꯏ ꯇꯥꯟꯊꯣꯔꯛꯄꯣꯏ ꯇꯧꯔꯛꯈꯤꯕꯅꯤ ꯅꯍꯥꯛ꯫ ꯁꯝꯅ ꯍꯥꯏꯔꯕꯗ, BJPꯗ ꯅꯍꯥꯛꯀꯤ ꯐꯤꯗꯥ ꯂꯩꯇꯦ꯫ ꯃꯉꯣꯟꯗ ꯅꯥꯔꯤꯕ ꯑꯔꯨꯕ ꯂꯥꯏꯅꯥꯗꯤ ꯃꯤ ꯑꯃꯠꯇꯒ ꯇꯤꯟꯅꯕ ꯌꯥꯗꯕ ꯑꯁꯤꯅꯤ꯫ ꯂꯥꯏꯔꯤꯛ ꯐꯕ ꯃꯤ ꯈꯨꯗꯤꯡꯃꯛ ꯃꯤ ꯑꯣꯏꯕ ꯅꯠꯇꯦ, ꯑꯆꯨꯝꯕ ꯈꯪꯂꯕ ꯅꯠꯇꯦ, ꯑꯆꯨꯝꯕ ꯇꯧꯕ ꯅꯠꯇꯦ, ꯋꯥꯈꯜ ꯈꯟꯕ ꯅꯠꯇꯦ ꯍꯥꯏꯕꯁꯤꯃꯗꯤ ꯃꯉꯣꯟꯗ ꯈꯪꯍꯟꯖꯅꯤꯡꯏ ꯍꯥꯏꯅ ꯀꯣꯀꯣꯃꯤꯒꯤ ꯃꯥꯏꯀꯩꯗꯒꯤ ꯆꯣꯡꯊꯥꯝ ꯕꯤꯖꯣꯏꯗ ꯐꯣꯡꯗꯣꯔꯛꯂꯤ꯫ ꯃꯈꯥ ꯇꯥꯅ ꯑꯁꯨꯝꯅ ꯑꯃꯨꯛꯁꯨ ꯍꯥꯏꯔꯤ, ꯂꯥꯏꯔꯤꯛ ꯍꯩꯔꯦ ꯍꯥꯏꯔꯤꯕ professor, doctor, engineer, leader, writer ꯀꯌꯥ ꯄꯟꯕꯗ ꯈꯝ ꯊꯦꯡꯏ ꯑꯃꯗꯤ ꯑꯄꯪꯕ ꯃꯤꯅ ꯐꯠꯇꯕ ꯃꯤꯗꯒꯤ ꯍꯦꯟꯅ ꯈꯨꯗꯣꯡꯊꯤꯅꯤꯡꯉꯥꯏꯅꯤ ꯍꯥꯏꯅ ꯖꯔꯃꯟ ꯄꯥꯁꯇꯔ ꯗꯥꯏꯇ꯭ꯔꯤꯁ ꯕꯥꯏꯐꯔ 1906-1945ꯒꯤ ꯊꯤꯑꯣꯔꯤ ꯑꯣꯐ ꯁ꯭ꯇꯨꯄꯤꯗꯤꯇꯤ ꯍꯥꯏꯕ ꯑꯗꯨꯗ ꯅꯩꯅꯕꯗꯨ ꯌꯦꯡꯕꯤꯌꯨ꯫ ꯅꯉꯣꯟꯗ ꯌꯥꯝꯅ ꯀꯥꯟꯅꯒꯅꯤ, ꯅꯥꯄꯜ ꯍꯟꯊꯔꯛꯀꯅꯤ, ꯑꯆꯨꯝꯕ ꯈꯔꯗ ꯑꯣꯏꯔꯕꯁꯨ ꯈꯪꯂꯛꯀꯅꯤ꯫ ꯃꯁꯤꯅ ꯂꯩꯕꯥꯛꯀꯤ ꯀꯥꯟꯅꯒꯅꯤ꯫ IQꯒ ꯆꯞ ꯃꯥꯟꯅꯅ ꯑꯃꯗꯤ ꯈꯔꯗꯨꯝ ꯍꯦꯟꯅ ꯂꯨꯝꯅ ꯂꯧꯅꯕ ꯀꯣꯁꯦꯟꯁꯤꯜꯒꯤ ꯏꯃꯣꯁꯅꯦꯜ ꯏꯟꯇꯦꯂꯤꯖꯦꯟꯁ ꯀꯣꯁꯦꯟ, ꯁꯝꯅ EI ꯅꯠꯇ꯭ꯔꯒ EQ ꯑꯃꯗꯤ ꯁꯣꯁꯤꯌꯦꯜ ꯏꯟꯇꯦꯂꯤꯖꯦꯟꯁ ꯀꯣꯁꯦꯟ, ꯁꯝꯅ SI ꯅꯠꯇ꯭ꯔꯒ SQ ꯍꯥꯏꯕ ꯑꯁꯤꯅꯤ꯫ IQꯒꯤ ꯊꯥꯛ ꯋꯥꯡꯕ ꯃꯤꯅ EQ ꯑꯃꯁꯨꯡ SQꯗ ꯋꯥꯡꯂꯕꯗꯤ ꯃꯤ ꯑꯗꯨ ꯇꯧꯔꯨ ꯇꯧꯔꯨꯕꯗ ꯃꯥꯏ ꯄꯥꯛꯀꯅꯤ, ꯃꯤꯅ ꯌꯥꯒꯅꯤ, ꯃꯤ ꯇꯤꯟꯅꯕ ꯌꯥꯒꯅꯤ꯫ ꯑꯁꯤꯒꯨꯝꯕ ꯃꯤ ꯉꯥꯛꯇꯅꯤ ꯉꯁꯤꯒꯤ ꯃꯥꯂꯦꯝꯗ ꯁꯤꯟꯐꯝ ꯈꯨꯗꯤꯡꯗ ꯃꯃꯤꯡ ꯂꯩꯔꯤꯕꯁꯤ꯫ IQ ꯋꯥꯡꯂꯒ EQ ꯑꯃꯁꯨꯡ SQꯗ ꯊꯥꯛ ꯅꯦꯝꯕ ꯃꯤ ꯑꯌꯥꯝꯕ ꯃꯤ ꯑꯣꯏꯒꯟꯗꯦ꯫ ꯍꯤꯔꯝ ꯈꯨꯗꯤꯡꯗ ꯀꯥꯡꯒ ꯊꯥꯡ ꯇꯥꯔꯒ ꯇꯣꯛꯏ꯫ IQ ꯑꯃꯁꯨꯡ SQ ꯈꯖꯤꯛꯇꯪ ꯋꯥꯠꯂꯝꯂꯕꯗꯤ, ꯋꯥꯡꯂꯝꯂꯕꯗꯤ ꯕꯤꯖꯣꯏ ꯅꯍꯥꯛꯁꯨ ꯃꯁꯛ ꯅꯥꯏꯕ ꯃꯤ ꯑꯃ ꯑꯣꯏꯔꯝꯒꯗꯕꯅꯤ꯫ ꯑꯩꯈꯣꯏ ꯀꯣꯀꯣꯃꯤꯒꯤ ꯊꯧꯃꯤꯁꯤꯡꯗꯤ ꯅꯈꯣꯏꯒꯨꯝꯅ IQ ꯋꯥꯡꯕ ꯏꯌꯥꯝ ꯌꯥꯝꯖꯗꯦ꯫ IQ ꯋꯥꯡꯕꯁꯤꯡ ꯑꯌꯥꯝꯕ ꯑꯣꯏꯖ ꯑꯣꯏꯊꯛ ꯊꯤꯗꯨꯅ ꯁꯣꯁꯤꯌꯦꯜ ꯋꯥꯔꯛꯇꯒꯤ ꯂꯩꯊꯣꯔꯛꯈ꯭ꯔꯕꯅꯤꯅ ꯑꯩꯈꯣꯏꯅ ꯏꯔꯩꯄꯥꯛ ꯀꯟꯅꯕ ꯂꯥꯎ ꯈꯣꯡꯗ꯭ꯔꯕꯗꯤ ꯀꯅꯥꯅ ꯇꯧꯕꯤꯒꯗꯒꯦ ꯍꯥꯏꯅ ꯈꯟꯗꯨꯅ ꯇꯧꯖꯕꯅꯤ꯫ ꯑꯩꯈꯣꯏ ꯏꯔꯝꯗꯝꯕꯨ ꯏꯃꯣꯁꯅꯦꯜꯂꯤ ꯅꯨꯡꯉꯥꯏꯕ ꯐꯥꯎꯖꯕ ꯃꯤ ꯀꯥꯡꯕꯨ ꯑꯃꯅꯤ꯫ ꯇ꯭ꯔꯣꯡꯂꯥꯎꯕꯤ ꯃꯤꯍꯥꯠꯀꯤ ꯃꯇꯥꯡꯗ ꯆꯣꯡꯊꯥꯝ ꯕꯤꯖꯣꯏꯅ ꯃꯦꯗꯤꯌꯥꯗ ꯐꯣꯡꯗꯣꯛꯈꯤꯕ ꯋꯥꯐꯝꯁꯤꯡ ꯑꯗꯨ 100ꯗ 100 ꯑꯆꯨꯝꯕ ꯉꯥꯛꯇꯅꯤ ꯑꯃꯁꯨꯡ ꯃꯌꯦꯛ ꯁꯦꯡꯅ ꯍꯥꯏꯔꯕ ꯐꯥꯎꯕ ꯇꯥꯕꯤꯗ꯭ꯔꯕꯅꯤꯅ IQ ꯈꯔ ꯑꯞꯗꯦꯠ ꯇꯧꯕꯤꯌꯨ ꯍꯥꯏꯔꯤꯕ ꯑꯁꯤꯕꯨ ꯀꯔꯤ ꯍꯥꯏꯔꯤꯕꯅꯣ? ꯅꯍꯥꯛꯅ ꯁꯟꯅꯤꯡꯍꯟꯕ ꯃꯤꯑꯣꯏ ꯑꯃꯕꯨ ꯃꯇꯝ ꯈꯔ ꯂꯤꯗꯔ ꯑꯣꯏꯍꯟꯈ꯭ꯔꯦ꯫ ꯇ꯭ꯔꯣꯡꯂꯥꯎꯕꯤꯒꯤ ꯑꯉꯥꯡ ꯍꯥꯠꯄ ꯊꯧꯗꯣꯛꯇꯨ ꯁꯟꯅꯤꯡ ꯍꯨꯟꯕꯒꯤ ꯊꯕꯛꯅꯤ ꯍꯥꯏꯅ ꯐꯣꯡꯗꯣꯛꯂꯤꯕ ꯃꯈꯥꯔꯣꯝꯗꯒꯤ ꯃꯄꯨꯟꯁꯤꯗ ꯃꯟꯇ꯭ꯔꯤ ꯑꯣꯏꯕ ꯐꯪꯂꯔꯣꯏꯗꯕ ꯄꯣꯂꯤꯇꯤꯁꯤꯌꯥꯟ ꯑꯃꯒ ꯃꯈꯣꯏ ꯑꯅꯤ ꯂꯧꯇꯨꯅꯔꯒ ꯆꯠꯊꯕꯅꯤ ꯍꯥꯏꯈꯤ꯫ ꯃꯁꯤꯅ ꯅꯍꯥꯛꯅ ꯍꯥꯏꯅꯤꯡꯂꯤꯕ ꯁꯟꯅꯤꯡꯍꯟꯕ ꯑꯃꯁꯨꯡ ꯃꯈꯥꯔꯣꯝꯗꯒꯤ ꯃꯄꯨꯟꯁꯤꯗ ꯃꯟꯇ꯭ꯔꯤ ꯑꯣꯏꯕ ꯐꯪꯂꯔꯣꯏꯗꯕ ꯄꯣꯂꯤꯇꯤꯁꯤꯌꯥꯟ ꯍꯥꯏꯔꯤꯕꯁꯤ ꯀꯅꯥ ꯀꯅꯥꯕꯨꯅꯣ ꯍꯥꯏꯔꯤꯕ ꯑꯁꯤꯅꯤ꯫ ꯅꯍꯥꯛꯅ ꯉꯥꯡꯂꯤꯕ ꯄ꯭ꯔꯥꯏꯚꯦꯠ ꯂꯦꯡꯒ꯭ꯋꯦꯖꯅꯤ, ꯆꯣꯏꯉꯥꯡꯅꯤ, ꯅꯈꯣꯏꯒꯤ ꯄꯣꯂꯤꯇꯤꯀꯦꯜ ꯀ꯭ꯂꯥꯁꯇ ꯊꯥꯛ ꯈꯛꯇꯪ ꯅꯦꯝꯕ ꯖꯔꯒꯣꯟ ꯑꯣꯏꯔꯝꯕꯁꯨ ꯌꯥꯏ, ꯃꯗꯨ ꯃꯤꯌꯥꯝꯅ ꯈꯪꯅꯗꯦ, ꯑꯩꯈꯣꯏꯁꯨ ꯈꯪꯅꯗꯦ꯫ ꯅꯍꯥꯛꯅ ꯃꯌꯦꯛ ꯁꯦꯡꯅ ꯍꯥꯏꯗ꯭ꯔꯕꯅꯤꯅ ꯂꯧꯅꯤꯡꯕ ꯃꯑꯣꯡꯗ ꯂꯧꯕ ꯌꯥꯕ ꯁꯟꯅꯤꯡꯍꯟꯕ ꯑꯃꯁꯨꯡ ꯃꯈꯥꯔꯣꯝꯗꯒꯤ ꯃꯄꯨꯟꯁꯤꯗ ꯃꯟꯇ꯭ꯔꯤ ꯑꯣꯏꯕ ꯐꯪꯂꯔꯣꯏꯗꯕ ꯄꯣꯂꯤꯇꯤꯁꯤꯌꯥꯟ ꯑꯗꯨ ꯀꯅꯥ ꯀꯅꯥꯅꯣ ꯍꯥꯏꯕꯗꯨ ꯃꯤꯌꯥꯝꯅ ꯈꯪꯕ ꯄꯕ꯭ꯂꯤꯛ ꯂꯦꯡꯒ꯭ꯋꯦꯖꯇ ꯍꯥꯏꯕꯤꯌꯨ ꯍꯥꯏꯈꯤꯕꯅꯤ꯫ IQ update ꯇꯧꯕ ꯃꯊꯧ ꯇꯥꯔꯤꯕꯁꯤ ꯄ꯭ꯔꯥꯏꯚꯦꯠ ꯂꯦꯡꯒ꯭ꯋꯦꯖ ꯑꯃꯁꯨꯡ ꯄꯕ꯭ꯂꯤꯛ ꯂꯦꯡꯒ꯭ꯋꯦꯖ ꯑꯅꯤꯁꯤꯒꯤ ꯈꯦꯠꯅꯕ ꯈꯪꯂꯕꯗꯤ ꯅꯍꯥꯛꯅꯤ, ꯀꯣꯀꯣꯃꯤ ꯅꯠꯇꯦ ꯍꯥꯏꯅ ꯐꯣꯡꯗꯣꯔꯛꯂꯤ꯫ ꯂꯝꯗꯝ ꯑꯁꯤꯗ ꯍꯧꯖꯤꯛ ꯊꯣꯛꯂꯤꯕ ꯆꯍꯤ 3 ꯍꯦꯜꯂꯕ ꯏꯔꯥꯡ ꯑꯁꯤ ꯅꯝꯊꯅꯕꯒꯤ ꯃꯤꯡꯗ ꯁꯦꯀ꯭ꯌꯨꯔꯤꯇꯤ ꯐꯣꯔꯁꯅ ꯇꯝꯄꯥꯛꯀꯤ ꯃꯐꯝ ꯀꯌꯥꯗ ꯄꯥꯛ ꯁꯟꯅ ꯊꯤꯕ ꯍꯨꯝꯕꯒꯤ ꯊꯕꯛ ꯀꯌꯥ ꯆꯠꯊꯗꯨꯅ ꯈꯨꯠꯂꯥꯏ ꯀꯌꯥ ꯐꯥꯒꯠꯂꯤ, ꯑꯗꯨꯒ ꯆꯤꯡꯒꯤ ꯂꯝꯗꯅ ꯄꯨꯔꯥ ꯐ꯭ꯔꯤ ꯊꯥꯗꯨꯅ ꯊꯝꯂꯤ꯫ ꯑꯁꯤꯒꯨꯝꯕ ꯀꯌꯥ ꯑꯁꯤ ꯂꯩꯕꯅ ꯊꯣꯔꯛꯂꯤꯕ ꯏꯔꯥꯡ ꯑꯁꯤ ꯉꯁꯤ ꯐꯥꯎꯕ ꯋꯥꯔꯣꯏꯁꯤꯟ ꯑꯃꯠꯇ ꯄꯨꯔꯛꯄ ꯉꯝꯗ꯭ꯔꯤ ꯍꯥꯏꯅ ꯂꯨꯞ ꯃꯉꯥꯒꯤ ꯀꯟꯚꯦꯅꯔꯁꯨ ꯑꯣꯏꯔꯤꯕ ꯁꯟꯖꯣꯏ ꯁꯣꯔꯣꯛꯈꯥꯏꯕꯝꯅ ꯐꯣꯡꯗꯣꯛꯈ꯭ꯔꯦ꯫ ꯂꯨꯞ ꯃꯉꯥꯅ ꯁꯤꯟꯗꯨꯅ ꯇꯥꯛꯌꯦꯜ ꯈꯣꯡꯕꯥꯜ ꯃꯅꯤꯡ ꯂꯩꯀꯥꯏꯗ ꯇ꯭ꯔꯣꯡꯂꯥꯎꯕꯤ ꯃꯤꯍꯥꯠꯀꯤ ꯃꯥꯌꯣꯛꯇ ꯄꯥꯡꯊꯣꯛꯈꯤꯕ ꯋꯥꯀꯠ ꯃꯤꯐꯝ ꯑꯃꯒ ꯃꯔꯤ ꯂꯩꯅꯅ ꯁꯣꯔꯣꯛꯈꯥꯏꯕꯝ ꯁꯟꯖꯣꯏ ꯋꯥꯐꯝ ꯑꯁꯤ ꯐꯣꯡꯗꯣꯛꯂꯗꯨꯅ ꯃꯍꯥꯛꯅ ꯍꯥꯏ, ꯁꯦꯟꯇ꯭ꯔꯦꯜ ꯒꯚꯔꯟꯃꯦꯟꯠꯅ ꯂꯝꯗꯝ ꯑꯁꯤꯒꯤ ꯃꯤꯌꯥꯝ ꯑꯣꯠꯄ ꯌꯥꯕ ꯑꯣꯠꯂꯕ ꯐꯥꯎꯕ ꯃꯤꯌꯥꯝ ꯈꯥꯡꯕ ꯌꯥꯕ ꯈꯥꯡꯂꯦ, ꯑꯗꯨꯕꯨ ꯉꯁꯤ ꯐꯥꯎꯕ ꯈꯥꯡꯕ ꯉꯝꯕꯒꯤ ꯊꯧꯅꯥ ꯂꯩꯇ꯭ꯔꯦ꯫ ꯂꯝꯗꯝ ꯑꯁꯤ ꯀꯟꯅꯕ ꯍꯣꯠꯅꯕꯗ ꯑꯩꯈꯣꯏꯒꯤ ꯏꯊꯧ ꯇꯥꯔꯛꯄ ꯃꯔꯝꯅ ꯂꯝꯗꯝ ꯑꯁꯤ ꯀꯟꯅꯕ ꯍꯣꯠꯅꯕꯗ ꯁꯥꯍꯤꯡ ꯆꯥꯕ ꯅꯣꯡꯁꯥꯒꯤ ꯃꯇꯧ ꯂꯧꯗꯨꯅ ꯂꯩꯕꯥꯛ ꯑꯁꯤ ꯉꯥꯛꯀꯅꯤ꯫ ꯏꯟꯗꯤꯌꯥ ꯒꯚꯔꯟꯃꯦꯟꯠꯅ ꯂꯝꯗꯝ ꯑꯁꯤꯗ ꯆꯠꯊꯔꯤꯕ ꯄ꯭ꯔꯣꯛꯁꯤ ꯋꯥꯔ ꯑꯁꯤ ꯈꯨꯗꯛꯇ ꯂꯦꯞꯀꯗꯕꯅꯤ꯫ ꯃꯅꯤꯄꯨꯔꯗꯒꯤ ꯌꯦꯜꯍꯧ ꯐꯨꯔꯨꯞꯁꯤꯡ ꯑꯁꯤ ꯃꯨꯊꯠꯅꯕ ꯍꯣꯠꯅꯕꯗ ꯀꯨꯀꯤ ꯃꯤꯂꯤꯇꯦꯟꯠꯁꯤꯡꯕꯨ ꯈꯨꯠꯂꯥꯏ ꯑꯣꯏꯅ ꯁꯤꯖꯤꯟꯅꯔꯤꯕꯁꯤ ꯈꯨꯗꯛꯇ ꯂꯦꯞꯀꯗꯕꯅꯤ꯫ ꯁꯦꯟꯇ꯭ꯔꯦꯜ ꯂꯩꯉꯥꯛꯅ ꯐꯣꯡꯅ ꯆꯠꯊꯔꯛꯂꯤꯕ ꯖꯦꯅꯣꯁꯥꯏꯗ ꯑꯁꯤꯗ ꯃꯅꯤꯄꯨꯔ ꯂꯩꯉꯥꯛꯅ ꯀꯔꯤꯁꯨ ꯇꯧꯕ ꯉꯝꯗꯅ ꯌꯦꯡꯗꯨꯅ ꯂꯩꯔꯤ ꯍꯥꯏꯅ ꯄꯦꯟꯗꯕ ꯐꯣꯡꯗꯣꯛꯂꯗꯨꯅ ꯃꯤꯆꯝ ꯃꯤꯌꯥꯝ ꯐꯥꯖꯤꯟꯗꯨꯅ ꯊꯝꯂꯤꯕꯁꯤꯡ ꯊꯥꯗꯣꯛꯅꯕ ꯍꯣꯠꯅꯕꯗ ꯁ꯭ꯇꯦꯠ ꯒꯚꯔꯟꯃꯦꯟꯠꯅ ꯑꯆꯧꯕ ꯊꯧꯗꯥꯡ ꯂꯧꯐꯝ ꯊꯣꯛꯏ꯫ ꯀꯔꯤꯒꯨꯝꯕ ꯐꯥꯖꯤꯟꯈꯤꯕ ꯃꯤꯑꯣꯏꯁꯤꯡ ꯑꯗꯨ ꯑꯊꯨꯕꯗ ꯊꯥꯗꯣꯛꯅꯕ ꯍꯣꯠꯅꯗ꯭ꯔꯕꯗꯤ ꯃꯤꯌꯥꯝꯅ ꯍꯧꯔꯛꯄ ꯏꯍꯧꯁꯤꯡꯗ ꯊꯣꯛꯂꯛꯄ ꯑꯐ ꯐꯠꯇꯒꯤ ꯈꯨꯗꯣꯡ ꯆꯥꯗꯕ ꯑꯃꯗꯤ ꯐꯠꯇ ꯍꯥꯎꯗꯤ ꯄꯨꯝꯅꯃꯛ ꯂꯩꯉꯥꯛ ꯑꯁꯤꯅ ꯄꯨ꯫ ꯂꯥꯛꯂꯤꯕ ꯖꯨꯟ 21ꯗ ꯃꯇꯝ ꯂꯣꯏꯔꯒꯗꯕ ꯃꯅꯤꯄꯨꯔꯒꯤ ꯔꯥꯖ꯭ꯌ ꯁꯚꯥꯒꯤ ꯁꯤꯠ ꯃꯦꯟꯁꯤꯟꯅꯕ ꯃꯤꯈꯜ ꯃꯊꯪ ꯊꯥ ꯖꯨꯟ 18ꯗ ꯄꯥꯡꯊꯣꯛꯂꯒꯅꯤ ꯍꯥꯏꯅ ꯏꯂꯦꯛꯁꯟ ꯀꯃꯤꯁꯟ ꯑꯣꯐ ꯏꯟꯗꯤꯌꯥꯅ ꯅꯣꯇꯤꯐꯤꯀꯦꯁꯟ ꯑꯃ ꯊꯣꯛꯈ꯭ꯔꯦ꯫ ꯅꯨꯃꯤꯠ ꯑꯁꯤꯗ ꯃꯅꯤꯄꯨꯔ ꯈꯛꯇ ꯅꯠꯇꯅ ꯑꯄꯨꯟꯕ ꯔꯥꯖ꯭ꯌ ꯁꯚꯥꯒꯤ ꯁꯤꯠ 23 ꯑꯃꯁꯨꯡ ꯅꯨꯃꯤꯠ ꯑꯁꯤꯃꯛꯇꯗ ꯃꯤꯈꯜ ꯄꯥꯡꯊꯣꯛꯂꯒꯅꯤ꯫ ꯏꯂꯦꯛꯁꯟ ꯀꯃꯤꯁꯟ ꯑꯣꯐ ꯏꯟꯗꯤꯌꯥꯅ ꯉꯔꯥꯡ ꯊꯣꯛꯈꯤꯕ ꯅꯣꯇꯤꯐꯤꯀꯦꯁꯟ ꯑꯃꯒꯤ ꯃꯇꯨꯡ ꯏꯟꯅ, ꯑꯄꯨꯟꯕ ꯔꯥꯖ꯭ꯌ ꯁꯚꯥꯒꯤ ꯁꯤꯠ 24 ꯑꯁꯤꯒꯤ ꯃꯤꯈꯜꯒꯤ ꯅꯣꯇꯤꯐꯤꯀꯦꯁꯟ ꯖꯨꯟ 1ꯗ ꯊꯣꯛꯀꯅꯤ꯫ ꯃꯤꯔꯦꯞ ꯆꯦ ꯄꯤꯁꯤꯟꯕꯒꯤ ꯑꯔꯣꯏꯕ ꯅꯨꯃꯤꯠꯅ ꯖꯨꯟ 8ꯗ ꯑꯣꯏꯒꯅꯤ, ꯑꯗꯨꯒ ꯖꯨꯟ ꯊꯥꯗꯅ ꯃꯤꯔꯦꯞ ꯆꯦꯁꯤꯡ ꯁ꯭ꯀ꯭ꯔꯨꯇꯤꯅꯤ ꯇꯧꯒꯅꯤ꯫ ꯃꯤꯔꯦꯞ ꯂꯧꯊꯣꯛꯄꯒꯤ ꯑꯔꯣꯏꯕ ꯅꯨꯃꯤꯠ ꯖꯨꯟ 11ꯗ ꯑꯣꯏꯔꯒꯅꯤ꯫ ꯖꯨꯟ 18ꯒꯤ ꯑꯌꯨꯛ ꯄꯨꯡ 9ꯗꯒꯤ ꯅꯨꯡꯊꯤꯜ ꯄꯨꯡ 4 ꯐꯥꯎꯕ ꯚꯣꯠ ꯊꯥꯗꯅꯒꯅꯤ, ꯑꯗꯨꯒ ꯅꯨꯃꯤꯠ ꯑꯁꯤꯒꯤ ꯅꯨꯡꯊꯤꯜ ꯄꯨꯡ 5ꯗ ꯚꯣꯠ ꯃꯁꯤꯡ ꯊꯤꯒꯅꯤ꯫ ꯖꯨꯟ 20ꯗ ꯃꯤꯈꯜꯒꯤ ꯊꯕꯛ ꯊꯧꯔꯝꯁꯤꯡ ꯂꯣꯏꯁꯤꯟꯒꯅꯤ ꯍꯥꯏꯈꯤ꯫ ꯏꯂꯦꯛꯁꯟ ꯀꯃꯤꯁꯟꯒꯤ ꯆꯦꯔꯣꯜ ꯑꯁꯤꯅ ꯃꯈꯥ ꯇꯥꯅ ꯍꯥꯏ, ꯑꯟꯙ꯭ꯔ ꯄ꯭ꯔꯗꯦꯁꯀꯤ ꯑꯣꯏꯅ ꯔꯥꯖ꯭ꯌ ꯁꯚꯥꯒꯤ ꯁꯤꯠ ꯃꯔꯤ ꯍꯟꯗꯛꯀꯤ ꯃꯤꯈꯜ ꯑꯁꯤꯗ ꯌꯥꯎꯔꯦ꯫ ꯒꯨꯖꯔꯥꯠꯀꯤ ꯑꯣꯏꯅꯁꯨ ꯁꯤꯠ ꯃꯔꯤ, ꯖꯔꯈꯟꯒꯤ ꯑꯣꯏꯅ ꯁꯤꯠ ꯑꯅꯤ, ꯃꯙ꯭ꯌ ꯄ꯭ꯔꯗꯦꯁꯀꯤ ꯁꯤꯠ ꯑꯍꯨꯝ, ꯃꯦꯘꯥꯂꯌꯥꯒꯤ ꯁꯤꯠ ꯑꯃ, ꯔꯥꯖꯁꯊꯥꯟꯒꯤ ꯑꯍꯨꯝ, ꯑꯔꯨꯅꯥꯆꯜꯒꯤ ꯑꯃ, ꯀꯔꯅꯥꯇꯀꯥꯒꯤ ꯃꯔꯤ, ꯃꯤꯖꯣꯔꯥꯝꯒꯤ ꯑꯃ ꯑꯃꯗꯤ ꯃꯅꯤꯄꯨꯔꯒꯤ ꯁꯤꯠ ꯑꯃꯅꯤ꯫ ꯁꯤꯠ ꯑꯃꯈꯛꯇ ꯂꯩꯕ ꯔꯥꯖ꯭ꯌ ꯁꯚꯥꯒꯤ ꯃꯤꯈꯜ ꯑꯁꯤꯗ ꯀꯅꯥ ꯀꯅꯥ ꯃꯤꯔꯦꯞ ꯑꯣꯏꯒꯗꯒꯦ ꯍꯥꯏꯕ ꯆꯞ ꯆꯥꯅ ꯍꯧꯖꯤꯛꯃꯛꯀꯤ ꯑꯣꯏꯅ ꯈꯪꯕ ꯉꯝꯗ꯭ꯔꯤ꯫ ꯃꯅꯤꯄꯨꯔꯒꯤ ꯂꯩꯉꯥꯛ ꯄꯥꯏꯔꯤꯕ NDAꯅ ꯍꯥꯟꯅꯒꯤ MP ꯃꯍꯥꯔꯥꯖꯥ ꯂꯩꯁꯦꯝꯕ ꯁꯅꯥꯖꯥꯎꯕ ꯅꯠꯇ꯭ꯔꯒ BJP Manipur ꯄ꯭ꯔꯗꯦꯁꯀꯤ ꯄ꯭ꯔꯁꯤꯗꯦꯟꯠ ꯑꯣꯏꯔꯤꯕꯤ A ꯁꯔꯗꯥ BJPꯒꯤ ꯇꯤꯀꯦꯠ ꯄꯤꯒꯗ꯭ꯔꯥ ꯍꯥꯏꯕ ꯈꯪꯕ ꯉꯝꯗ꯭ꯔꯤ꯫ ꯃꯤꯈꯜ ꯑꯁꯤꯗ ꯑꯣꯄꯣꯖꯤꯁꯟꯒꯤ ꯃꯥꯏꯀꯩꯗ ꯃꯤꯔꯦꯞ ꯊꯥꯗꯣꯛꯀꯗ꯭ꯔꯥ ꯅꯠꯇ꯭ꯔꯒ ꯊꯥꯗꯣꯛꯂꯣꯏꯗ꯭ꯔꯥ ꯍꯥꯏꯕꯁꯨ ꯋꯥꯔꯦꯞ ꯂꯧꯕ ꯂꯩꯇ꯭ꯔꯤ꯫ ꯄꯟꯕ ꯌꯥꯕꯗꯤ ꯑꯣꯄꯣꯖꯤꯁꯟꯒꯤ ꯑꯣꯏꯅ MLA ꯃꯉꯥ ꯈꯛꯇ ꯂꯩꯔꯤ, ꯑꯗꯨꯒ ꯑꯇꯩꯗꯤ ꯂꯩꯉꯥꯛ ꯄꯥꯏꯕꯗ ꯌꯥꯎꯕ ꯀꯥꯡꯕꯨꯁꯤꯡꯒꯤꯅꯤ꯫ ꯃꯁꯤꯗꯁꯨ ꯅꯠꯇꯅ ꯃꯤꯈꯜ ꯑꯁꯤꯗ ꯇꯝꯄꯥꯛꯀꯤ ꯂꯝꯗ ꯂꯥꯛꯄꯗ ꯅꯨꯡꯉꯥꯏꯖꯗꯕ ꯐꯥꯎꯔꯤꯕ ꯀꯨꯀꯤ-ꯖꯣ MLAꯁꯤꯡꯒꯤ ꯌꯦꯡꯂꯒ ꯚꯣꯠ ꯊꯥꯗꯐꯝ ꯑꯃ ꯃꯅꯤꯄꯨꯔꯒꯤ ꯋꯥꯡꯃꯗ ꯂꯩꯔꯤꯕ ꯃꯅꯤꯄꯨꯔ ꯚꯕꯟ ꯑꯃꯗ ꯍꯥꯡꯗꯣꯛꯄ ꯌꯥꯅ ꯂꯩ ꯍꯥꯏꯔꯤ꯫ ꯑꯦꯛꯁꯇꯔꯅꯦꯜ ꯐꯣꯔꯁ ꯊꯤꯡꯅꯕ ꯑꯃꯗꯤ ꯆꯤꯡꯒꯤ ꯏꯆꯤꯜ ꯏꯅꯥꯎꯁꯤꯡꯅ ꯋꯥꯔꯛꯄꯗ ꯈꯨꯗꯛꯇ ꯃꯇꯦꯡ ꯄꯥꯡꯅꯕ ꯁꯦꯝ ꯁꯥꯔꯦ ꯍꯥꯏꯅ Socialist Students Union of Manipurꯅ ꯐꯣꯡꯗꯣꯔꯛꯈꯤꯕꯒ ꯂꯣꯏꯅꯅ ꯚꯤꯂꯦꯖ ꯒꯥꯔꯗꯁꯤꯡꯗ ꯆꯥꯅ ꯊꯛꯅꯕ ꯄꯣꯠꯂꯝꯁꯤꯡ ꯃꯇꯦꯡ ꯄꯥꯡꯈ꯭ꯔꯦ꯫ ꯁꯤꯌꯥꯉꯥꯏ ꯅꯝꯗꯥꯏꯗ ꯂꯩꯔꯤꯕ ꯚꯤꯂꯦꯖ ꯒꯥꯔꯗꯁꯤꯡꯗ ꯈꯨꯜꯒꯤ ꯃꯤꯑꯣꯏꯁꯤꯡꯒ ꯄꯨꯟꯅ ꯋꯥꯔꯤ ꯁꯥꯟꯅꯗꯨꯅ ꯑꯆꯦꯠꯄ ꯃꯔꯤ ꯑꯃ ꯁꯥꯒꯠꯈꯤꯕꯒ ꯂꯣꯏꯅꯅ SSUSMꯒꯤ ꯃꯥꯏꯀꯩꯗꯒꯤ ꯇꯣꯉꯥꯟ ꯇꯣꯉꯥꯟꯕ ꯆꯥꯅ ꯊꯛꯅꯕ ꯄꯣꯠꯂꯝꯁꯤꯡ ꯑꯗꯨ ꯈꯨꯠꯁꯤꯟꯅꯈꯤꯕꯅꯤ꯫ ꯊꯧꯔꯝ ꯑꯗꯨꯗ SSUMꯒꯤ ꯄ꯭ꯔꯁꯤꯗꯦꯟꯠ S ꯌꯥꯏꯃꯅ ꯍꯥꯏ, ꯔꯣꯡꯃꯩ ꯅꯥꯒꯥ ꯀꯥꯎꯟꯁꯤꯜ, ꯔꯣꯡꯃꯩ ꯅꯥꯒꯥ ꯂꯨꯐꯣꯝꯒ ꯈꯨꯠꯁꯝꯅꯔꯒ ꯐꯨꯠ ꯍꯤꯜꯁꯇ ꯂꯩꯔꯤꯕ ꯏꯆꯤꯜ ꯏꯅꯥꯎꯁꯤꯡꯗ ꯑꯃꯅ ꯑꯃꯒꯤ ꯑꯋꯥꯕ ꯇꯥꯔꯛꯄ ꯃꯇꯝꯗ ꯃꯇꯦꯡ ꯄꯥꯡꯅꯕꯅꯤ꯫ ꯃꯇꯦꯡ ꯑꯁꯤ ꯑꯔꯣꯏꯕ ꯅꯠꯇꯦ, ꯑꯍꯧꯕꯅꯤ꯫ ꯑꯩꯈꯣꯏ ꯃꯁꯦꯜꯒꯤ ꯃꯔꯛꯇ ꯂꯩꯔꯤꯕ ꯏꯆꯤꯜ ꯏꯅꯥꯎ ꯑꯣꯏꯕꯒꯤ ꯃꯔꯤ ꯑꯗꯨ ꯍꯦꯟꯅ ꯆꯦꯠꯁꯤꯟꯅꯅꯕ ꯍꯣꯠꯅꯕꯅꯤ ꯍꯥꯏꯅ ꯐꯣꯡꯗꯣꯛꯈꯤ꯫ ꯃꯅꯤꯄꯨꯔꯒꯤ ꯍꯧꯖꯤꯛ DGP ꯑꯣꯏꯔꯤꯕ ꯔꯥꯖꯤꯕ ꯁꯤꯡ ꯀꯦꯕꯤꯅꯦꯠ ꯁꯦꯀ꯭ꯔꯦꯇꯔꯤꯌꯦꯠꯀꯤ ꯁꯦꯀ꯭ꯔꯦꯇꯔꯤ ꯁꯦꯀ꯭ꯌꯨꯔꯤꯇꯤ ꯑꯣꯏꯅ ꯍꯥꯞꯈꯤꯕꯒ ꯂꯣꯏꯅꯅ ꯃꯅꯤꯄꯨꯔꯒꯤ ꯑꯅꯧꯕ DGP ꯑꯣꯏꯅ ꯍꯧꯖꯤꯛ ꯂꯗꯥꯈꯀꯤ DGP ꯑꯣꯏꯔꯤꯕ ꯃꯨꯀꯦꯁ ꯁꯤꯡ ꯂꯥꯛꯂꯒꯅꯤ꯫ ꯃꯅꯤꯄꯨꯔꯒꯤ DGP ꯑꯣꯏꯔꯤꯕ IPS officer Rajiv ꯁꯤꯡꯕꯨ ꯀꯦꯕꯤꯅꯦꯠ ꯁꯦꯀ꯭ꯔꯦꯇꯔꯤꯌꯦꯠꯀꯤ ꯁꯦꯀ꯭ꯔꯦꯇꯔꯤ ꯁꯦꯀ꯭ꯌꯨꯔꯤꯇꯤ ꯑꯣꯏꯅ ꯍꯥꯞꯄꯗ Committee of the Cabinet, ACCꯅ ꯑꯌꯥꯕ ꯄꯤꯈ꯭ꯔꯦ꯫ ꯇ꯭ꯔꯤꯄꯨꯔꯥ ꯀꯗꯥꯔꯒꯤ 1993 batch Indian Police Service IPS officer Rajiv ꯁꯤꯡ ꯀꯨꯝꯖꯥ 2023 ꯖꯨꯟ 1ꯗ ꯃꯅꯤꯄꯨꯔꯒꯤ DGP ꯑꯣꯏꯅ ꯍꯥꯞꯂꯛꯈꯤꯕꯅꯤ꯫ ꯑꯃꯔꯣꯝꯗ, ꯃꯤꯅꯤꯁꯇ꯭ꯔꯤ ꯑꯣꯐ ꯍꯣꯝ ꯑꯦꯐꯤꯌꯔꯁꯅ ꯊꯥ ꯑꯁꯤꯒꯤ 15ꯗ ꯈꯪꯍꯜꯂꯛꯄꯒꯤ ꯃꯇꯨꯡ ꯏꯟꯅ, Appoint Committee of the Cabinet, ACCꯅ ꯍꯧꯖꯤꯛ ꯂꯗꯥꯈꯀꯤ DGP ꯑꯣꯏꯔꯤꯕ IPS officer Mukesh ꯁꯤꯡꯕꯨ ꯃꯅꯤꯄꯨꯔꯒꯤ ꯑꯅꯧꯕ DGP ꯑꯣꯏꯅ ꯂꯥꯛꯄꯗ ꯑꯌꯥꯕ ꯄꯤꯈ꯭ꯔꯦ꯫ ꯃꯨꯀꯦꯁ ꯁꯤꯡ ꯂꯗꯥꯈꯀꯤ ꯍꯥꯟꯅꯒꯤ DGP SD ꯁꯤꯡꯒꯤ ꯃꯍꯨꯠꯇ ꯆꯍꯤ ꯑꯁꯤꯒꯤ ꯖꯨꯟ 15ꯗ ꯂꯗꯥꯈꯀꯤ DGP ꯑꯣꯏꯅ ꯊꯕꯛ ꯄꯥꯏꯕ ꯍꯧꯈꯤꯕꯅꯤ꯫ AGUMT cadre IPS officer Mukesh Singh B.Tech Graduate in Civil Engineering ꯑꯣꯏꯅ Indian Institute of Technology, IIT ꯗꯦꯜꯂꯤꯗꯒꯤ ꯂꯣꯏꯁꯤꯟꯕ ꯑꯃꯗꯤ ꯀꯨꯝꯖꯥ 1996ꯇ ꯏꯟꯗꯤꯌꯟ ꯄꯨꯂꯤꯁ ꯁꯔꯚꯤꯁꯇ ꯖꯣꯏꯟ ꯇꯧꯈꯤꯕꯅꯤ꯫ ꯃꯤꯌꯥꯝꯒꯤ ꯌꯥꯏꯐꯅꯕ ꯄꯤꯔꯛꯂꯤꯕ ꯁ꯭ꯀꯤꯝꯁꯤꯡ ꯑꯁꯤ BJP ꯑꯃꯗꯤ ꯀꯣꯡꯒ꯭ꯔꯦꯁ ꯒꯚꯔꯟꯃꯦꯟꯠꯀꯤ ꯄꯩꯁꯥ ꯅꯠꯇꯦ꯫ ꯃꯇꯝ ꯀꯨꯏꯅ ꯇꯨꯝꯗꯨꯅ ꯂꯩꯔꯨꯔꯒ ꯚꯣꯠꯀꯤ ꯃꯇꯝꯗ ꯄꯩꯁꯥꯅ ꯌꯥꯅꯤ ꯈꯜꯂꯤꯕꯁꯤꯡ ꯑꯗꯨ ꯄꯔꯥ ꯑꯃ ꯇꯝꯕꯤꯕ ꯆꯪꯏ ꯍꯥꯏꯅ RPI ꯑꯊꯋꯥꯂꯦꯒꯤ ꯅꯦꯁꯅꯦꯜ ꯄ꯭ꯔꯁꯤꯗꯦꯟꯠ ꯑꯣꯏꯔꯤꯕ ꯃꯍꯦꯁꯣꯔ ꯊꯧꯅꯥꯎꯖꯝꯅ ꯐꯣꯡꯗꯣꯛꯈ꯭ꯔꯦ꯫ ꯋꯥꯐꯝ ꯑꯁꯤ RPI ꯑꯊꯋꯥꯂꯦꯒꯤ ꯅꯦꯁꯅꯦꯜ ꯄ꯭ꯔꯁꯤꯗꯦꯟꯠꯁꯨ ꯑꯣꯏꯔꯤꯕ ꯁꯣꯁꯤꯌꯦꯜ ꯖꯁꯇꯤꯁ ꯑꯦꯟ ꯏꯝꯄꯥꯋꯔꯃꯦꯟꯠꯀꯤ Union Home Minister of State Ramdas ꯑꯊꯋꯥꯂꯦꯒꯤ ꯃꯤꯠꯌꯦꯡ ꯃꯈꯥꯗ ꯃꯍꯦꯁꯣꯔ ꯊꯧꯅꯥꯎꯖꯝꯅ ꯃꯄꯨꯡ ꯑꯣꯏꯕ ꯊꯧꯗꯥꯡ ꯂꯧꯗꯨꯅ ꯇꯥꯛꯌꯦꯜꯗ ꯂꯩꯕ ꯔꯤꯖꯅꯦꯜ ꯀꯝꯄꯣꯖꯤꯠ ꯁꯦꯟꯇꯔ ꯑꯃꯗꯤ ꯄ꯭ꯔꯙꯥꯟ ꯃꯟꯇ꯭ꯔꯤ ꯗꯤꯞ ꯁꯥꯁꯤꯌꯥ ꯀꯦꯟꯗ꯭ꯔ ꯏꯝꯐꯥꯜꯒ ꯄꯨꯟꯅ ꯈꯨꯠꯁꯝꯅꯗꯨꯅ ꯀꯩꯁꯥꯝꯊꯣꯡ ACꯒꯤ ꯃꯅꯨꯡ ꯆꯟꯅ ꯂꯩꯕ IMCꯒꯤ ꯋꯥꯔꯗ ꯃꯔꯤꯗ ꯅꯨꯃꯤꯠ 3ꯅꯤ ꯆꯨꯞꯅ ꯆꯠꯊꯒꯗꯕ ꯑꯦꯁꯦꯁꯃꯦꯟꯠ ꯀꯦꯝꯞꯀꯤ ꯑꯔꯣꯏꯕ ꯅꯨꯃꯤꯠꯇ ꯐꯣꯡꯗꯣꯛꯈꯤꯕꯅꯤ꯫ ꯑꯦꯁꯦꯁꯃꯦꯟꯠ ꯀꯦꯝꯞ ꯑꯁꯤꯒꯤ ꯑꯔꯣꯏꯕ ꯅꯨꯃꯤꯠꯇ IMC ward number 13ꯒꯤ ꯑꯣꯏꯅ ꯄꯤꯁꯨꯝꯊꯣꯡ ꯅꯣꯡꯊꯣꯝꯕꯝ ꯂꯩꯀꯥꯏ ꯀꯝꯃ꯭ꯌꯨꯅꯤꯇꯤ ꯍꯣꯜꯗ ꯄꯥꯡꯊꯣꯛꯈꯤꯕ ꯀꯦꯝꯞ ꯑꯗꯨꯗ ꯃꯍꯦꯁꯣꯔꯅ ꯃꯈꯥ ꯇꯥꯅ ꯐꯣꯡꯗꯣꯛꯄꯗ, ꯃꯤꯌꯥꯝꯒꯤ ꯋꯥꯈꯜꯂꯣꯟꯗ MLA ꯍꯥꯏꯔꯒꯗꯤ ꯁ꯭ꯇꯦꯠꯀꯤ ꯑꯣꯏꯕ ꯑꯃꯗꯤ MPꯅ ꯁꯦꯟꯇꯔꯒꯤ ꯂꯨꯆꯤꯡꯕꯅꯤ ꯍꯥꯏꯅ ꯈꯜꯂꯤꯕ ꯑꯁꯤ ꯂꯥꯟꯒꯅꯤ꯫ ꯃꯗꯨꯒꯤ ꯃꯍꯨꯠꯇ MLA, ꯃꯟꯇ꯭ꯔꯤ, ꯃꯤꯆꯝ, ꯄ꯭ꯔꯖꯥ ꯑꯩꯈꯣꯏ ꯑꯃꯠꯇ ꯑꯣꯏꯕꯒꯤ ꯃꯔꯤꯗ ꯊꯝꯒꯗꯕꯅꯤ꯫ ꯁꯛꯀꯤ ꯐꯖꯕ ꯑꯊꯤꯕ ꯐꯖꯕ ꯈꯥꯏꯗꯅ, ꯑꯅꯦꯝ ꯑꯋꯥꯡ ꯈꯥꯏꯗꯅ ꯃꯁꯥꯒꯤ ꯐꯪꯐꯝ ꯊꯣꯛꯄ ꯍꯛꯁꯤꯡ ꯐꯪꯍꯟꯒꯗꯕꯅꯤ ꯍꯥꯏꯈꯤ꯫ ꯃꯤꯌꯥꯝꯒꯤ ꯌꯥꯏꯐ ꯊꯧꯔꯥꯡꯒꯤꯗꯃꯛ ꯁꯦꯟꯇꯔ ꯑꯃꯗꯤ ꯁ꯭ꯇꯦꯠ ꯂꯩꯉꯥꯛꯅ ꯄꯤꯔꯛꯂꯤꯕ ꯁ꯭ꯀꯤꯝꯁꯤꯡ ꯃꯤꯈꯜ ꯅꯛꯁꯤꯜꯂꯛꯂꯕ ꯃꯇꯝ ꯈꯛꯇꯗ ꯃꯤꯌꯥꯝꯗ ꯌꯧꯍꯟꯕ MLAꯁꯤꯡꯅ ꯍꯣꯠꯅꯔꯛꯄ ꯏꯀꯥꯏꯅꯤꯡꯉꯥꯏꯅꯤ ꯐꯣꯡꯗꯣꯛꯈꯤ꯫ ꯃꯈꯥ ꯇꯥꯔꯛꯄ ꯄꯥꯎꯗ, ꯈ꯭ꯔꯤꯁꯇꯥꯟ ꯂꯥꯏꯅꯤꯡ ꯆꯠꯄꯁꯤꯡꯒꯤ ꯑꯁꯦꯡꯕ ꯃꯁꯛ ꯎꯠꯊꯣꯛꯄ ꯑꯣꯏꯅ ꯃꯅꯤꯄꯨꯔꯗ ꯈꯨꯟꯗꯥꯃꯤꯟꯅꯔꯤꯕ ꯅꯥꯒꯥ ꯏꯆꯤꯟ ꯏꯅꯥꯎꯁꯤꯡꯒ ꯏꯪ ꯇꯞꯅ ꯂꯩꯃꯤꯟꯅꯅꯕ ꯀꯨꯀꯤ-ꯖꯣ ꯀꯥꯎꯟꯁꯤꯜꯅ ꯑꯄꯤꯜ ꯇꯧꯔꯛꯂꯤ꯫ ꯀꯥꯎꯟꯁꯤꯜ ꯑꯁꯤꯒꯤ ꯆꯦꯌꯔꯃꯦꯟ ꯍꯦꯂꯤꯌꯥꯡꯊꯥꯡ ꯊꯥꯡꯂꯦꯟ ꯑꯃꯁꯨꯡ ꯖꯦꯅꯔꯦꯜ ꯁꯦꯀ꯭ꯔꯦꯇꯔꯤ ꯊꯥꯡꯖꯥꯃꯥꯡꯅ ꯈꯨꯌꯦꯛ ꯄꯤꯗꯨꯅ ꯊꯥꯗꯣꯔꯛꯄ ꯆꯦꯔꯣꯜ ꯑꯃꯅ ꯍꯥꯏ, ꯆꯨꯔꯆꯥꯟꯄꯨꯔꯒꯤ ꯇꯨꯏꯕꯣꯡꯗ ꯂꯩꯕ KICꯒꯤ ꯍꯣꯜꯗ ꯉꯔꯥꯡ ꯄꯥꯡꯊꯣꯛꯈꯤꯕ ꯇ꯭ꯔꯥꯏꯕꯀꯤ ꯂꯨꯆꯤꯡꯕꯁꯤꯡ, Chief Association, Church Forum, Philanthropics Group, MLA ꯑꯃꯗꯤ ꯆꯨ ꯒ꯭ꯔꯨꯞ ꯌꯥꯎꯅ ꯄꯥꯡꯊꯣꯛꯈꯤꯕ ꯃꯤꯐꯝ ꯑꯃꯅ ꯂꯧꯈꯤꯕ ꯋꯥꯔꯦꯞ ꯃꯇꯨꯡ ꯏꯟꯅ ꯃꯅꯤꯄꯨꯔꯗ ꯅꯥꯒꯥ ꯏꯆꯤꯜ ꯏꯅꯥꯎꯁꯤꯡꯒ ꯅꯨꯡꯁꯤ ꯆꯥꯟꯅꯅ ꯍꯤꯡꯃꯤꯟꯅꯅꯕ ꯑꯄꯤꯜ ꯇꯧꯔꯛꯄꯅꯤ꯫ ꯌꯥꯝꯅ ꯃꯔꯨꯑꯣꯏꯕ ꯃꯤꯐꯝ ꯑꯗꯨꯗ ꯂꯧꯈꯤꯕ ꯋꯥꯔꯦꯞꯀꯤ ꯃꯇꯨꯡ ꯏꯟꯅ ꯂꯨꯔꯕ ꯇꯥꯟꯐꯝ ꯑꯁꯤꯗ ꯋꯥꯈꯜ ꯇꯥꯅꯗꯕ ꯄꯨꯝꯕ ꯊꯥꯗꯣꯛꯅꯗꯨꯅ ꯅꯨꯡꯁꯤ ꯆꯥꯟꯅꯅ ꯍꯤꯡꯃꯤꯟꯅꯅꯕ ꯊꯧꯔꯥꯡ ꯂꯧꯈꯠꯂꯒꯅꯤ꯫ ꯀꯝꯃꯨꯅꯤꯇꯤ ꯂꯤꯗꯔ, ꯆꯔꯆ ꯑꯃꯗꯤ ꯃꯤꯌꯥꯝ ꯄꯨꯝꯅꯃꯛꯅ ꯃꯔꯥꯜ ꯂꯩꯖꯗꯕ ꯃꯤꯆꯝꯁꯤꯡꯒꯤ ꯄꯨꯟꯁꯤ ꯉꯥꯛ ꯁꯦꯟꯅꯕꯒꯤꯗꯃꯛ ꯃꯈꯥ ꯇꯥꯅ ꯄꯥꯝꯗꯕ ꯊꯧꯗꯣꯛ ꯊꯣꯛꯍꯟꯗꯅꯕ ꯊꯧꯔꯥꯡ ꯂꯧꯈꯠꯃꯤꯟꯅꯔꯁꯤ ꯍꯥꯏꯕ ꯋꯥꯔꯦꯞ ꯂꯧꯈꯤ꯫ ꯊꯧꯕꯥꯜꯒꯤ ꯕꯤꯁꯥꯜ ꯃꯦꯒꯥ ꯃꯥꯔꯠꯇ ꯕꯣꯝ ꯊꯝꯖꯤꯜꯂꯝꯕ ꯑꯗꯨ KCP PWG MC ꯌꯨꯅꯤꯐꯤꯀꯦꯁꯟꯅꯅꯤ ꯍꯥꯏꯅ ꯂꯨꯞ ꯑꯁꯤꯒꯤ PRO ꯆꯤꯡꯈꯩꯉꯥꯟꯕꯅ ꯀꯨꯌꯦꯛ ꯄꯤꯗꯨꯅ ꯊꯥꯗꯣꯛꯄ ꯆꯦꯔꯣꯜ ꯑꯃꯅ ꯍꯥꯏꯔꯛꯂꯤ꯫ ꯊꯧꯑꯣꯡ ꯑꯗꯨ ꯂꯨꯞ ꯑꯁꯤꯒꯤ ꯁ꯭ꯄꯦꯁꯤꯑꯦꯜ ꯇꯥꯁ꯭ꯛ ꯐꯣꯔꯁ ꯂꯝꯍꯦꯟ ꯇꯨꯍꯦꯟꯕꯁꯤꯡꯒꯤ ꯃꯊꯛꯇ ꯆꯠꯊꯕ ꯑꯍꯥꯟꯕ ꯂꯥꯟꯗꯥꯅꯤ꯫ ꯃꯈꯥ ꯇꯥꯅ ꯕꯤꯁꯥꯜ ꯃꯦꯒꯥ ꯃꯥꯔꯠ ꯑꯁꯤꯕꯨ ꯍꯥꯡꯅꯕꯒꯤ ꯑꯌꯥꯕ ꯄꯤꯔꯝꯕꯗ ꯆꯦꯟꯅꯔꯤꯕ ꯊꯧꯕꯥꯜ ꯃ꯭ꯌꯨꯅꯤꯁꯤꯄꯥꯜ ꯀꯥꯎꯟꯁꯤꯜꯒꯤ ꯂꯨꯆꯤꯡꯕꯁꯤꯡ, ꯃꯐꯝ ꯑꯁꯤꯕꯨ ꯁꯥꯟꯗꯣꯛꯂꯤꯕ ꯃꯤꯑꯣꯏꯁꯤꯡꯅ ꯂꯨꯞꯀꯤ ꯃꯥꯌꯣꯛꯇ ꯃꯉꯛ ꯀꯟꯗꯨꯅ ꯂꯩꯔꯛꯂꯕꯗꯤ ꯑꯅꯤꯁꯨꯕ ꯑꯣꯏꯅ ꯍꯦꯟꯅ ꯁꯥꯊꯤꯕ ꯂꯥꯟꯗꯥ ꯆꯠꯊꯔꯒꯅꯤ꯫ ꯃꯤꯌꯥꯝꯅꯁꯨ ꯊꯧꯕꯥꯜ ꯀꯩꯊꯦꯜꯗ ꯅꯧꯅ ꯍꯥꯡꯂꯤꯕ ꯕꯤꯁꯥꯜ ꯃꯦꯒꯥ ꯃꯥꯔꯠꯇꯒꯤ ꯂꯥꯞꯅ ꯂꯩꯕꯤꯌꯨ꯫ ꯃꯇꯨꯡ ꯇꯥꯔꯛꯄꯗ ꯊꯣꯔꯛꯄ ꯈꯨꯗꯣꯡꯊꯤꯕꯁꯤꯡꯒꯤ ꯇꯦꯛꯆꯥꯛ ꯂꯨꯞꯅ ꯄꯨꯕ ꯉꯝꯃꯣꯏ꯫ ꯅꯣꯡꯖꯨ ꯅꯨꯡꯁꯥ, ꯎꯐꯨꯜ ꯋꯥꯏꯐꯨꯜ ꯃꯔꯛꯇ ꯂꯂꯣꯟ ꯏꯇꯤꯛ ꯇꯧꯗꯨꯅ ꯅꯣꯡꯃꯒꯤ ꯆꯔꯥ ꯇꯥꯟꯖꯔꯤꯕꯁꯤꯡꯒꯤ ꯈꯣꯜꯂꯥꯎ ꯇꯥꯕꯤꯗꯅ ꯊꯧꯕꯥꯜ ꯀꯩꯊꯦꯜꯗ ꯕꯤꯁꯥꯜ ꯃꯦꯒꯥ ꯃꯥꯔꯠ ꯍꯥꯡꯗꯣꯛꯄꯒꯤ ꯑꯌꯥꯕ ꯄꯤꯔꯝꯕ ꯃꯤꯑꯣꯏ ꯄꯨꯝꯅꯃꯛ ꯂꯨꯞꯇ ꯄꯥꯎ ꯐꯥꯎꯔꯛꯀꯗꯕꯅꯤ꯫ ꯕꯤꯁꯥꯜ ꯃꯦꯒꯥ ꯃꯥꯔꯠ ꯍꯥꯡꯗꯣꯛꯄꯗ ꯂꯨꯞꯅ ꯑꯊꯤꯡꯕ ꯂꯩꯇꯦ, ꯑꯗꯨꯕꯨ ꯊꯧꯕꯥꯜ ꯀꯩꯊꯦꯜꯒꯤ ꯃꯤ ꯆꯤꯟꯈ꯭ꯔꯕ ꯃꯐꯝ ꯑꯁꯤꯗꯗꯤ ꯍꯥꯡꯗꯣꯛꯄ ꯌꯥꯔꯣꯏ꯫ ꯃꯈꯥ ꯇꯥꯔꯛꯄ ꯑꯔꯣꯏꯕ ꯄꯥꯎꯗ, US president Donald Trump ꯑꯃꯁꯨꯡ ꯆꯥꯏꯅꯤꯁ ꯄ꯭ꯔꯥꯏꯝ ꯃꯤꯅꯤꯁꯇꯔ ꯖꯤ ꯖꯤꯟꯄꯤꯡ ꯎꯅꯔꯕ ꯇꯨꯡꯗ USꯅ ꯇꯥꯏꯋꯥꯟꯗ ꯈꯨꯠꯂꯥꯏ ꯌꯣꯟꯕ ꯂꯦꯞꯈ꯭ꯔꯦ꯫ ꯍꯥꯟꯅꯗꯤ USꯅ ꯗꯣꯂꯔ ꯕꯤꯂꯤꯌꯟ 14ꯒꯤ ꯈꯨꯠꯂꯥꯏ ꯇꯥꯏꯋꯥꯟꯗ ꯌꯣꯟꯅꯕ ꯊꯧꯔꯥꯡ ꯇꯧꯔꯝꯕꯅꯤ꯫ ꯁꯤꯅꯦꯠ ꯑꯦꯄ꯭ꯔꯣꯄ꯭ꯔꯤꯌꯦꯁꯟ ꯗꯤꯐꯦꯟꯁ ꯀꯃꯤꯇꯤꯒꯤ ꯍꯤꯌꯥꯔꯤꯡꯗ ꯋꯥꯐꯝ ꯑꯁꯤ ꯑꯦꯛꯇꯤꯡ ꯅꯦꯚꯤ ꯁꯦꯀ꯭ꯔꯦꯇꯔꯤ ꯍꯪ ꯀꯥꯎꯅ ꯐꯣꯡꯗꯣꯛꯈꯤꯕꯅꯤ꯫ ꯇ꯭ꯔꯝꯞꯅ ꯍꯟꯗꯛ ꯕꯩꯖꯤꯡꯗ ꯂꯥꯛꯂꯝꯕ ꯃꯇꯝ ꯖꯤ ꯖꯤꯟꯄꯤꯡꯒ ꯎꯅꯗꯨꯅ ꯇꯥꯏꯋꯥꯟꯗ ꯈꯨꯠꯂꯥꯏ ꯌꯣꯟꯕꯒꯤ ꯃꯇꯥꯡꯗ ꯌꯥꯝꯅ ꯀꯨꯞꯅ ꯈꯟꯅꯈꯤ꯫ ꯀꯨꯝꯖꯥ 1982ꯗ ꯃꯇꯝ ꯑꯗꯨꯒꯤ US president Donald ꯇ꯭ꯔꯝꯞꯀ, ꯉꯥꯛꯄꯤꯒꯅꯤ, ꯀꯨꯝꯖꯥ 1982ꯗ ꯃꯇꯝ ꯑꯗꯨꯒꯤ US president Ronald ꯔꯦꯒꯥꯟꯅ ꯄꯥꯏꯈꯠꯂꯝꯕ ꯊꯧꯔꯥꯡ ꯑꯃꯒꯤ ꯁꯔꯨꯛ ꯑꯃ ꯑꯣꯏꯅ ꯇꯥꯏꯋꯥꯟꯗ USꯅ ꯈꯨꯠꯂꯥꯏ ꯌꯣꯟꯕꯒꯤ ꯃꯇꯥꯡꯗ ꯆꯥꯏꯅꯥꯒ ꯇꯥꯊꯣꯛ ꯇꯥꯁꯤꯟ ꯇꯧꯕꯒꯤ ꯋꯥꯐꯝ ꯂꯩꯔꯣꯏ ꯍꯥꯏꯅ ꯂꯥꯎꯊꯣꯛꯄꯒꯤ ꯋꯥꯐꯝ ꯂꯩꯈ꯭ꯔꯕꯅꯤ꯫ ꯑꯗꯨꯝ ꯑꯣꯏꯅꯃꯛ, ꯐꯦꯕ꯭ꯔꯨꯋꯥꯔꯤ 28ꯗꯒꯤ US ꯑꯃꯁꯨꯡ ꯏꯖꯔꯦꯜꯅ ꯏꯔꯥꯟꯗ ꯂꯥꯟꯗꯥꯕ ꯍꯧꯈ꯭ꯔꯕ ꯇꯨꯡꯗꯒꯤꯗꯤ USꯀꯤ ꯃꯤꯁꯥꯏꯜ ꯑꯃꯗꯤ ꯃꯤꯁꯥꯏꯜ ꯏꯟꯇꯔꯁꯦꯞꯇꯔꯁꯤꯡꯅꯆꯤꯡꯕ ꯃꯔꯨꯑꯣꯏꯕ ꯈꯨꯠꯂꯥꯏꯁꯤꯡ ꯂꯩꯁꯤꯜꯂꯛꯇꯕꯒꯤ ꯈꯨꯗꯣꯡꯆꯥꯗꯕ ꯃꯥꯌꯣꯛꯅꯔꯛꯈꯤꯕꯅꯤ꯫ ꯃꯈꯥ ꯇꯥꯔꯛꯄ ꯂꯣꯏꯅꯕ ꯄꯥꯎꯗꯅ, ꯏꯟꯗꯤꯌꯥꯒꯤ ꯃꯐꯝ ꯑꯌꯥꯝꯕꯗ ꯆꯥꯛꯊꯣꯡ ꯒ꯭ꯌꯥꯁ ꯐꯪꯗꯕꯒꯤ ꯈꯨꯗꯣꯡꯆꯥꯗꯕ ꯃꯥꯌꯣꯛꯅꯔꯦ꯫ ꯌꯥꯝꯅ ꯃꯔꯨꯑꯣꯏꯕ ꯏꯁꯤꯡꯒꯤ ꯂꯝꯕꯤ ꯑꯃ ꯊꯤꯡꯖꯤꯟꯈꯤꯕꯒ ꯂꯣꯏꯅꯅ ꯃꯥꯂꯦꯝꯗ ꯍꯧꯖꯤꯛ ꯑꯣꯏꯔꯛꯂꯤꯕ ꯐꯤꯕꯝ ꯑꯁꯤꯅ ꯃꯔꯝ ꯑꯣꯏꯔꯒ ꯏꯟꯗꯤꯌꯥꯒꯤ ꯃꯐꯝ ꯑꯌꯥꯝꯕꯗ ꯆꯥꯛꯊꯣꯡ ꯒ꯭ꯌꯥꯁ ꯃꯔꯥꯡ ꯀꯥꯏꯅ ꯐꯪꯗꯕꯒꯤ ꯈꯨꯗꯣꯡꯆꯥꯗꯕ ꯃꯥꯌꯣꯛꯅꯔꯛꯂꯦ꯫ ꯋꯦꯁ ꯑꯦꯁꯤꯌꯥꯗ ꯊꯣꯛꯂꯤꯕ ꯋꯥꯐꯝ ꯑꯁꯤꯅ ꯃꯔꯝ ꯑꯣꯏꯔꯒ ꯁ꯭ꯇ꯭ꯔꯦꯠ ꯑꯣꯐ ꯍꯣꯔꯃꯨꯖ ꯐꯥꯎꯔꯒ LPG ꯑꯃꯁꯨꯡ ꯄꯦꯇ꯭ꯔꯣꯂꯤꯌꯝ ꯄ꯭ꯔꯗꯛꯁꯤꯡ ꯄꯨꯁꯤꯜꯂꯛꯄ ꯌꯥꯗꯕꯅ ꯆꯥꯛꯊꯣꯡ ꯒ꯭ꯌꯥꯁ ꯐꯪꯗꯕꯒꯤ ꯑꯋꯥꯕ ꯃꯥꯌꯣꯛꯅꯔꯛꯄꯅꯤ꯫ ꯔꯤꯄꯣꯔꯠ ꯑꯃꯒꯤ ꯃꯇꯨꯡ ꯏꯟꯅ, ꯑꯦꯄ꯭ꯔꯤꯜ ꯊꯥꯗ ꯏꯟꯗꯤꯌꯥꯒꯤ ꯑꯣꯏꯅ ꯅꯣꯡꯃꯗ LPG barrel 3,77,620ꯒꯤ ꯆꯥꯡꯗ ꯑꯋꯥꯠꯄ ꯃꯥꯌꯣꯛꯅꯈꯤ꯫ ꯃꯥꯂꯦꯝꯒꯤ ꯑꯣꯏꯅ LPG ꯈ꯭ꯋꯥꯏꯗꯒꯤ ꯌꯥꯝꯅ ꯁꯤꯖꯤꯟꯅꯕ ꯂꯩꯕꯥꯛꯁꯤꯡꯒꯤ ꯃꯅꯨꯡꯗ ꯏꯟꯗꯤꯌꯥꯅ ꯑꯍꯨꯝꯁꯨꯕꯅꯤ꯫ ꯑꯣꯏꯔꯛꯂꯤꯕ ꯐꯤꯕꯝ ꯑꯁꯤꯗ ꯂꯩꯉꯥꯛꯅ LPGꯒꯤ ꯗꯤꯃꯥꯟ ꯍꯟꯊꯍꯟꯅꯕꯒꯤ ꯃꯇꯥꯡꯗ ꯑꯈꯟꯅꯕ ꯊꯧꯔꯥꯡ ꯀꯌꯥ ꯂꯧꯈꯠꯂꯦ꯫ ꯃꯌꯨꯝ ꯃꯌꯨꯝꯗ ꯅꯦꯆꯔꯦꯜ ꯒ꯭ꯌꯥꯁ ꯄꯥꯏꯞꯂꯥꯏꯟ ꯄꯨꯁꯤꯜꯂꯤꯕꯁꯤꯡ LPG connection ꯂꯧꯊꯣꯛꯅꯕ ꯈꯪꯍꯟꯈ꯭ꯔꯦ꯫ ꯋꯥꯟ ꯐꯦꯃꯤꯂꯤ ꯋꯥꯟ ꯀꯅꯦꯛꯁꯟꯒꯤ ꯀꯥꯡꯂꯣꯟ ꯆꯠꯅꯍꯟꯗꯨꯅ ꯏꯃꯨꯡ ꯑꯃꯗ LPG connection ꯑꯃꯗꯤ PNGꯒꯤ ꯀꯅꯦꯛꯁꯟ ꯑꯅꯤꯃꯛ ꯂꯩꯕ ꯌꯥꯈꯤꯗ꯭ꯔꯦ꯫ ꯂꯩꯕꯥꯛ ꯑꯁꯤꯒꯤ ꯑꯣꯏꯅ LPG ꯃꯔꯥꯡ ꯀꯥꯏꯅ ꯄꯩꯁꯤꯟꯗꯨꯅ ꯊꯝꯅꯕꯒꯤ ꯈꯨꯗꯣꯡꯆꯥꯕꯁꯨ ꯍꯧꯖꯤꯛꯃꯛꯀꯤ ꯑꯣꯏꯅ ꯂꯩꯇꯦ ꯍꯥꯏꯔꯤ꯫